ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯄꯒ ꯂꯣꯏꯅꯅ ꯏꯀꯣꯛꯅꯣꯅ ꯈꯨꯔꯨꯝꯖꯔꯤ꯫ ꯉꯁꯤ ꯑꯃꯨꯛ ꯇꯥꯃꯤꯟꯅꯔꯁꯤ ꯑꯩꯒꯤ ꯃꯆꯤꯡ ꯐꯠꯇꯕꯤ ꯅꯨꯡꯁꯤꯕꯤ, 18ꯁꯨꯕ ꯇꯥꯡꯀꯛ꯫ ꯌꯨꯝ ꯌꯧꯔꯛꯂꯒ ꯃꯃꯥꯏ ꯃꯃꯤꯠ ꯇꯥꯊꯣꯛꯇꯨꯅ ꯃꯆꯤꯟ ꯃꯅꯥꯎ ꯑꯅꯤꯗꯨ ꯇꯨꯝꯂꯁꯦ ꯍꯥꯏꯗꯨꯅ ꯆꯪꯂꯛꯏ꯫ ꯁꯅꯥꯇꯣꯝꯕꯤ ꯍꯧꯖꯤꯛꯁꯨ ꯃꯅꯥꯎꯅꯨꯄꯤꯗ ꯁꯥꯎꯔꯤ꯫ ꯅꯨꯡꯁꯤꯇꯣꯝꯕꯤꯁꯨ ꯃꯆꯦꯕꯨ ꯊꯦꯝꯅꯕ ꯍꯣꯠꯅꯔꯤ꯫ "ꯆꯤꯆꯦ, ꯆꯦ, ꯆꯤꯆꯦ, ꯑꯩ ꯁꯣꯏꯈ꯭ꯔꯦꯕ꯫ ꯁꯣꯝꯗ ꯑꯣꯟꯁꯤꯜꯂꯛꯎ ꯁꯦ꯫ ꯆꯦ, ꯄ꯭ꯂꯤꯖ, ꯃꯇꯨꯡꯗ ꯇꯧꯔꯔꯣꯏꯕ꯫ ꯆꯤꯆꯦ꯫" "ꯅꯨꯡꯁꯤ, ꯍꯌꯦꯡ ꯍꯥꯏꯅꯔꯁꯤ꯫ ꯇꯨꯝꯃꯣ ꯌꯥꯔꯦ꯫" "ꯆꯦ, ꯄ꯭ꯂꯤꯖ, ꯁꯣꯝꯗ ꯑꯣꯟꯁꯤꯜꯂꯛꯎꯗ꯫" "ꯀꯩꯅꯣ?" "ꯑꯩ ꯌꯥꯝꯅ ꯄꯥꯈꯠꯂꯦꯕ꯫ ꯀꯃꯥꯏꯅ ꯇꯧꯗꯣꯏꯅꯣ? ꯑꯃꯨꯛꯁꯨ ꯅꯨꯡꯉꯥꯏꯔꯛꯇ꯭ꯔꯦ ꯁꯨꯝ ꯈꯜꯂꯨꯔꯒ꯫ ꯆꯦ, ꯃꯉꯣꯟꯗ ꯁꯣꯔꯤ ꯍꯥꯏꯁꯤꯔꯥ?" "ꯈꯪꯗꯦ, ꯅꯪꯅ ꯊꯣꯛꯄ ꯇꯧꯔꯣ꯫" "ꯆꯦ, ꯄ꯭ꯂꯤꯖ, ꯑꯩ ꯌꯥꯝꯅ ꯀꯤꯔꯛꯑꯦ ꯍꯥꯏꯕ꯫ ꯃꯥꯗꯤ ꯇꯧꯒꯦ ꯈꯟꯕꯗꯣ ꯍꯦꯛꯇ ꯇꯧꯕ ꯉꯝꯕꯅꯦ꯫ ꯑꯁ, ꯑꯩ ꯌꯥꯝꯅ ꯀꯤꯌꯦ ꯃꯥꯁꯦ꯫" "ꯃꯥꯒꯤ ꯅꯝꯕꯔ ꯌꯥꯎꯗꯥꯏ?" "ꯎꯝ, ꯌꯥꯎꯋꯦ꯫" "ꯑꯗꯨꯗ ꯐꯣꯟ ꯇꯧꯔꯒ ꯍꯥꯏꯈꯣ꯫" ꯁꯣꯝꯗꯅ ꯅꯨꯃꯤꯗꯥꯡ ꯄꯨꯡ 11 ꯇꯥꯕꯗꯨꯗ ꯌꯨ ꯐꯨꯜꯗ ꯉꯥꯎꯔꯒ ꯄꯨꯟꯁꯤꯕ ꯗ꯭ꯔꯥꯏꯚꯔꯅ ꯊꯤꯟꯖꯤꯜꯂꯛꯏ ꯃꯌꯨꯝꯗ꯫ ꯑꯇꯩꯗꯤ ꯂꯣꯏꯅ ꯇꯨꯝꯅꯈ꯭ꯔꯦ꯫ ꯃꯦꯝꯆꯥꯗꯤ ꯃꯆꯥ ꯍꯜꯂꯛꯄ ꯃꯥꯡꯒꯣꯟꯗ ꯃꯩꯐꯨ ꯇꯦꯛꯂꯒ ꯉꯥꯏꯗꯨꯅ ꯂꯩꯔꯝꯃꯤ꯫ ꯗ꯭ꯔꯥꯏꯚꯔꯅ ꯄꯨꯟꯁꯤꯕꯕꯨ ꯄꯨꯁꯤꯜꯂꯛꯄꯗꯨꯗ ꯃꯦꯝꯆꯥꯗꯤ ꯄꯥꯈꯠꯂꯗꯨꯅ, "ꯍꯩꯃꯥ, ꯇꯣꯝꯕ, ꯕꯣꯏꯁꯦ ꯀꯩꯗꯧꯔꯦ?" "ꯏꯃꯥꯕꯣꯛ, ꯌꯨ ꯈꯔ ꯉꯥꯎꯕ ꯈꯛꯇꯅꯤꯗ꯫" "ꯑꯗꯨꯗꯤ ꯅꯪ ꯑꯃꯨꯛꯇ ꯃꯥꯒꯤ ꯀꯥ ꯐꯥꯎꯕꯗ ꯊꯤꯟꯖꯤꯟꯕꯤꯔꯝꯃꯣ ꯏꯕꯨꯡꯉꯣ꯫" "ꯍꯣꯏ, ꯏꯃꯥꯕꯣꯛ꯫" ꯃꯦꯝꯆꯥ ꯇꯣꯝꯕꯒꯤ ꯃꯇꯨꯡ ꯏꯟꯅꯩ꯫ ꯄꯨꯟꯁꯤꯕꯗꯤ ꯃꯆꯤꯟꯗ ꯅꯨꯡꯁꯤꯇꯣꯝꯕꯤꯕꯨ ꯀꯟꯅ ꯁꯣꯜꯂꯤ꯫ "ꯅꯨꯡꯁꯤꯇꯣꯝꯕꯤ, ꯅꯨꯡꯁꯤꯇꯣꯝꯕꯤ ꯍꯤꯡꯆꯥꯕꯤ, ꯅꯪ ꯌꯥꯝ ꯐꯠꯇꯕ ꯅꯨꯄꯤꯅꯦ꯫ ꯅꯪꯗꯤ ꯑꯩꯅ ꯁꯣꯏꯗꯅ ꯂꯧꯒꯅꯤ꯫ ꯑꯗꯨꯒ ꯉꯁꯤ ꯑꯩꯒꯤ ꯃꯥꯏꯗ ꯊꯥꯈꯤꯕ ꯈꯨꯄꯥꯛꯇꯨꯒꯤ ꯂꯃꯟ ꯁꯤꯡꯒꯅꯤ꯫" ꯄꯨꯟꯁꯤꯕꯅ ꯉꯥꯎꯔꯒ ꯃꯔꯣꯜ ꯐꯥꯏꯔꯤ ꯐꯥꯏꯔꯤ ꯁꯣꯟꯕꯗꯨ ꯃꯦꯝꯆꯥ ꯇꯥꯔꯗꯨꯅ ꯇꯣꯝꯕꯗ ꯍꯪꯂꯛꯏ, "ꯍꯥꯏ, ꯇꯣꯝꯕ, ꯀꯅꯥꯅꯣ ꯃꯥꯅ ꯄꯜꯂꯤꯕ ꯅꯨꯄꯤꯁꯤꯕꯣ?" "ꯑꯩꯁꯨ ꯈꯪꯗꯤꯌꯦ ꯃꯥꯕꯣ꯫ ꯉꯁꯥꯏꯗꯒꯤꯅꯦ ꯁꯥꯔꯅ ꯑꯁꯤ ꯅꯨꯄꯤꯁꯦ ꯄꯜꯂꯤꯁꯦ꯫" "ꯑꯣ ꯑꯣ, ꯐꯔꯦ ꯐꯔꯦ, ꯅꯪꯁꯨ ꯆꯠꯂꯣ, ꯊꯦꯡꯂꯦ꯫ ꯌꯨꯝꯗ ꯅꯣꯏꯒꯤ ꯏꯕꯦꯝꯃꯁꯨꯅꯦ ꯄꯥꯈꯠꯂꯝꯂꯅꯤ꯫" "ꯍꯣꯏ, ꯑꯗꯨꯗꯤ ꯆꯠꯂꯦꯀꯣ ꯏꯃꯥꯕꯣꯛ꯫" "ꯍꯣꯏ ꯍꯣꯏ, ꯆꯠꯂꯣ ꯆꯠꯂꯣ꯫" ꯃꯦꯝꯆꯥ ꯃꯆꯥꯅ ꯇꯣꯡꯂꯤꯕ ꯈꯣꯡꯎꯞ, ꯅꯦꯛꯇꯥꯏ ꯂꯧꯊꯣꯛꯄꯤ, ꯐꯨꯔꯤꯠ ꯀꯨꯗꯥꯝꯁꯨ ꯂꯧꯊꯣꯛꯄꯤ, ꯑꯗꯨꯒ ꯐꯩꯖꯨꯞ ꯆꯤꯡꯈꯠꯄꯤꯔꯝꯂꯒ ꯀꯥꯡꯈꯜꯗꯣ ꯊꯥꯗꯕꯤꯔꯝꯂꯒ ꯃꯀꯣꯛꯇꯨꯗ ꯅꯥꯟꯊꯕꯤꯔꯝꯃꯤ꯫ "ꯏꯃꯥꯒꯤ ꯑꯇꯣꯝꯕ, ꯅꯪꯕꯨ ꯋꯥꯈꯜ ꯇꯥꯔꯣꯕ ꯑꯃꯨꯛꯇ꯫ ꯏꯆꯥꯒꯤ ꯈꯟꯕꯗ ꯏꯃꯥꯗꯤ ꯂꯩꯇꯥꯗꯔꯦꯅꯦ꯫" ꯑꯁꯨꯝꯅ ꯃꯆꯥꯕꯨ ꯉꯥꯏꯍꯥꯛ ꯌꯦꯡꯂꯝꯂꯒ ꯃꯦꯝꯆꯥꯁꯨ ꯇꯨꯝꯕ ꯆꯪꯈ꯭ꯔꯦ꯫ ꯅꯨꯡꯁꯤꯇꯣꯝꯕꯤ ꯄꯨꯟꯁꯤꯕꯗ ꯐꯣꯟ ꯇ꯭ꯔꯥꯏ ꯇꯧꯕ ꯂꯦꯞꯇꯦ, ꯑꯗꯨꯕꯨ ꯇꯨꯝꯊꯈ꯭ꯔꯕꯅꯤꯅ ꯄꯨꯟꯁꯤꯕꯁꯨ ꯐꯣꯟꯗꯣ ꯄꯥꯏꯔꯛꯇ꯭ꯔꯦ꯫ "ꯆꯦ, ꯐꯣꯟ ꯄꯥꯏꯔꯛꯇꯤꯌꯦ, ꯀꯃꯥꯏꯅ ꯇꯧꯅꯤ?" "ꯉꯁꯤꯒꯤꯗꯤ ꯊꯦꯡꯂꯦ, ꯅꯪꯁꯨ ꯇꯨꯝꯂꯣ, ꯍꯌꯦꯡ ꯑꯣꯏꯅ ꯇꯧꯔꯣ꯫" ꯁꯅꯥꯇꯣꯝꯕꯤꯗꯤ ꯍꯤꯞꯊꯈ꯭ꯔꯦ, ꯑꯗꯨꯕꯨ ꯅꯨꯡꯁꯤꯇꯣꯝꯕꯤꯗꯤ ꯃꯃꯤꯠ ꯎꯏꯁꯤꯟꯕ ꯉꯝꯗ꯭ꯔꯦ꯫ ꯂꯥꯜꯂꯨꯔꯕꯅꯤꯅ ꯋꯥꯈꯜ ꯃꯑꯣꯟ ꯃꯑꯣꯜ ꯈꯜꯂꯤ꯫ ꯐꯠꯇ ꯐꯠꯇꯕ ꯋꯥꯈꯜꯁꯨ ꯈꯜꯂꯛꯏ꯫ "ꯃꯥꯅ ꯑꯩꯕꯨ ꯃꯉꯣꯟꯗ ꯆꯦꯜꯂꯨꯔꯕꯅꯦ ꯍꯥꯏꯗꯨꯅ ꯃꯤꯉꯣꯟꯗꯒ ꯁꯟꯗꯣꯛꯂꯝꯗꯣꯏꯖꯥꯠꯂꯥ? ꯑꯗꯨꯃꯥꯏꯅꯒ ꯇꯧꯔꯗꯤ ꯑꯩꯗꯤ ꯀꯃꯥꯏꯅ ꯇꯧꯕ? ꯑꯩꯅ ꯈꯨꯄꯥꯛꯅ ꯊꯥꯈꯤꯕꯗꯣ ꯃꯥ ꯏꯀꯥꯏꯔꯝꯒꯗ꯭ꯔꯥ? ꯑꯩꯅ ꯇꯧꯔꯤꯕꯁꯤꯕꯨ ꯆꯨꯝꯂꯤꯕ꯭ꯔꯥ, ꯂꯥꯜꯂꯤꯕ꯭ꯔꯥ? ꯍꯦ ꯏꯁꯣꯔ, ꯑꯩꯕꯨ ꯋꯥꯈꯜ ꯑꯃꯨꯛꯇ ꯇꯥꯍꯟꯕꯤꯌꯨꯕ꯫ ꯃꯥꯅ ꯏꯀꯥꯏꯔꯝꯒꯅꯤ ꯈꯜꯂꯒ ꯑꯩꯉꯣꯟꯗ ꯅꯨꯡꯉꯥꯏꯇꯕ ꯐꯥꯎꯔꯤꯁꯤꯅ ꯀꯔꯤꯒꯤꯅꯣ? ꯃꯥꯅ ꯑꯩꯁꯦ ꯀꯔꯤꯅꯦꯅ ꯈꯜꯂꯝꯒꯅꯤ? ꯊꯃꯣꯏ ꯄꯥꯟꯗꯕꯤ ꯑꯣꯏꯅ ꯎꯔꯝꯒꯗ꯭ꯔꯥ? ꯑꯩ ꯈꯨꯄꯥꯛꯇꯣ ꯊꯥꯗꯤ ꯊꯥꯅꯤꯡꯈꯤꯗꯕꯅꯦ, ꯑꯗꯨꯕꯨ ꯑꯁꯥꯎꯕꯗꯣ ꯐꯥꯊꯕ ꯉꯝꯍꯧꯗ꯭ꯔꯦ ꯑꯩꯁꯨ꯫ ꯑꯩꯕꯨ ꯃꯥꯒꯤ ꯃꯅꯥꯛꯇ ꯆꯠꯂꯒ ꯂꯥꯜꯂꯦ ꯍꯥꯏꯔꯨꯁꯤꯔꯥ?" ꯅꯨꯡꯁꯤꯇꯣꯝꯕꯤ ꯑꯍꯤꯡꯗꯣ ꯃꯤꯀꯨꯞ ꯑꯃ ꯐꯥꯎꯕ ꯃꯃꯤꯠ ꯎꯏꯁꯤꯟꯕ ꯉꯝꯈꯤꯗꯦ ꯄꯨꯟꯁꯤꯕꯒꯤ ꯈꯟꯕꯗ꯫ ꯃꯁꯥꯗꯣ ꯅꯤꯡꯉꯝꯗꯕꯅ ꯄꯣꯊꯥꯐꯝ ꯈꯪꯈꯤꯗꯦ꯫ ꯃꯤꯑꯣꯏꯕ ꯍꯥꯏꯕꯁꯤ ꯍꯟꯖꯤꯟꯕ ꯌꯥꯔꯣꯏꯗꯕ ꯈꯣꯡꯐꯝꯗ ꯂꯦꯞꯈ꯭ꯔꯕꯗꯇ ꯅꯤꯡꯉꯝꯗꯕ ꯐꯥꯎꯔꯛꯏ, ꯋꯥꯈꯜ ꯇꯥꯔꯛꯏ꯫ ꯃꯁꯤꯕꯨ ꯆꯠꯅꯕꯤꯔꯥ ꯅꯠꯇ꯭ꯔꯒ ꯈꯨꯗꯤꯡꯃꯛꯀꯤꯔꯥ? ꯅꯨꯡꯁꯤꯇꯣꯝꯕꯤ ꯄꯨꯟꯁꯤꯕꯗ ꯈꯨꯄꯥꯛꯅ ꯊꯥꯗꯣꯛꯂꯨꯔꯒ ꯃꯁꯥꯗꯣ ꯅꯤꯡꯉꯝꯗꯅ ꯂꯩꯇꯥꯐꯝ ꯈꯪꯗ꯭ꯔꯦ꯫ ꯋꯥꯈꯜꯁꯤꯅ ꯃꯔꯝ ꯑꯣꯏꯔꯒ ꯑꯍꯤꯡꯗꯨꯁꯨ ꯃꯃꯤꯠ ꯎꯏꯁꯤꯟꯕ ꯉꯝꯈꯤꯗ꯭ꯔꯦ꯫ ꯍꯧꯖꯤꯛꯇꯗ ꯄꯨꯟꯁꯤꯕꯅ ꯍꯥꯏꯅꯤꯡꯉꯦ ꯍꯥꯏꯈꯤꯕ ꯋꯥꯗꯨ ꯀꯔꯤꯅꯣ ꯍꯥꯏꯅ ꯈꯪꯅꯤꯡꯕ ꯐꯥꯎꯔꯛꯂꯤ꯫ ꯃꯊꯪꯒꯤ ꯅꯨꯃꯤꯠꯅꯤ꯫ ꯅꯨꯡꯁꯤꯇꯣꯝꯕꯤ ꯄꯨꯟꯁꯤꯕꯒꯤ ꯑꯣꯐꯤꯁꯇ ꯄꯨꯟꯁꯤꯕꯕꯨ ꯎꯅꯕ ꯂꯥꯛꯏ꯫ ꯍꯩꯃꯥ, ꯅꯨꯡꯁꯤ, ꯅꯪ ꯂꯥꯛꯏꯔꯣ? ꯑꯧ, ꯁꯥꯔ ꯂꯩꯈꯤꯕ꯭ꯔꯣ? ꯑꯁ, ꯅꯪ ꯈꯤꯇꯗ ꯁꯣꯏꯅꯩꯍꯦ꯫ ꯁꯥꯔꯗꯤ ꯍꯧꯖꯤꯛ ꯋꯥꯏꯗ ꯊꯣꯛꯈꯤꯕꯗ ꯉꯥꯏꯔꯤꯌꯦ, ꯗꯥ ꯂꯟꯆꯦꯟꯕꯒ꯫ ꯑꯣ, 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 ꯑꯗꯨꯗꯤ ꯆꯠꯂꯒꯦ꯫ ꯑꯩꯁꯦ ꯑꯦꯗꯃꯤꯠ ꯀꯥꯔꯗꯁꯨ ꯂꯧꯒꯗꯕ ꯂꯩꯕ꯫ ꯍꯣꯏ, ꯍꯣꯏ, ꯂꯩꯍꯧꯔꯒꯦꯀꯣ ꯑꯗꯨꯗꯤ꯫ ꯅꯨꯡꯁꯤꯇꯣꯝꯕꯤ ꯅꯨꯡꯉꯥꯏꯇꯅ ꯃꯐꯝꯗꯨꯗꯒꯤ ꯊꯣꯛꯂꯛꯏ, ꯑꯗꯨꯒ ꯀꯣꯂꯦꯖꯇ ꯆꯪꯂꯒ ꯑꯦꯗꯃꯤꯠ ꯀꯥꯔꯗ ꯂꯧꯔꯒ ꯌꯨꯝꯗ ꯍꯜꯂꯛꯏ꯫ ꯃꯥꯡꯒꯣꯜꯗ ꯃꯃꯥ ꯃꯆꯥ ꯀꯥꯡꯈꯜ ꯇꯨꯔꯒ ꯂꯩ꯫ ꯁꯅꯥ, ꯅꯨꯡꯁꯤꯕꯤꯅ ꯀꯣꯂꯦꯖ ꯆꯠꯈꯤꯕꯗꯨꯕꯨ ꯅꯪꯕꯨ ꯀꯥꯡꯈꯟ ꯐꯤꯗꯣ ꯂꯩꯔꯛꯑꯣ ꯍꯥꯏꯈꯤꯕ꯭ꯔꯣ? ꯍꯩꯃꯥ, ꯑꯩꯗꯤ ꯀꯥꯎꯊꯣꯛꯂꯨꯔꯦ꯫ ꯑꯣ, ꯐꯣꯟꯗ ꯑꯃꯨꯛꯇ ꯍꯥꯏꯈꯣꯗꯅ꯫ ꯑꯦ, ꯂꯥꯛꯄꯨ ꯂꯥꯛꯑꯦ ꯃꯥꯗꯤ꯫ ꯅꯨꯡꯁꯤꯇꯣꯝꯕꯤ ꯏꯁꯨꯛ ꯁꯨꯛꯊꯔꯒ ꯆꯪꯂꯛꯏ꯫ ꯅꯨꯡꯁꯤ, ꯀꯩꯗꯧꯔꯦ ꯏꯁꯨꯛ ꯁꯨꯛꯊꯔꯤꯗꯨꯗꯤ? ꯋꯥꯕꯩꯅꯤ ꯆꯦ꯫ ꯏꯃꯨꯡꯗ ꯆꯪꯂꯒ ꯃꯥꯒꯤ ꯐꯃꯨꯡꯗ ꯀꯤꯠ ꯐꯝꯊꯩ, ꯑꯗꯨꯒ ꯐꯣꯟꯗꯨ ꯄꯨꯊꯣꯛꯂꯒ ꯄꯨꯟꯁꯤꯕꯗ ꯗꯥꯏꯜ ꯇꯧꯏ꯫ ꯉꯔꯥꯡꯗꯒꯤ ꯉꯁꯤ ꯐꯥꯎꯕꯗ ꯃꯤꯁ ꯀꯣꯜ 500 ꯃꯨꯛꯇꯤ ꯂꯩꯔꯕꯅꯤ ꯅꯨꯡꯁꯤꯇꯣꯝꯕꯤꯅ ꯐꯣꯟ ꯇꯧꯕꯒꯤ꯫ ꯑꯗꯨꯕꯨ ꯑꯃꯨꯛ ꯐꯥꯎꯕ ꯄꯤꯛꯑꯞ ꯇꯧꯔꯛꯇꯦ, ꯔꯤꯖꯦꯛꯁꯨ ꯇꯧꯔꯛꯇꯦ꯫ ꯄꯨꯟꯁꯤꯕꯅ ꯐꯣꯟꯗꯨ ꯄꯥꯏꯔꯛꯃꯟꯗꯕꯗꯨꯗ ꯅꯨꯡꯁꯤꯇꯣꯝꯕꯤ ꯅꯨꯡꯉꯥꯏꯇꯅ ꯐꯣꯟꯗꯨꯗ ꯌꯦꯡꯂꯒ ꯃꯣꯟ ꯃꯈꯥꯗ ꯂꯪꯁꯤꯟꯈꯤ꯫ ꯁꯉꯥꯏ ꯐꯦꯁꯇꯤꯚꯦꯜꯁꯨ ꯂꯣꯏꯁꯤꯟꯈ꯭ꯔꯦ, ꯅꯨꯡꯁꯤꯇꯣꯝꯕꯤꯒꯤ ꯀꯣꯂꯦꯖꯀꯤ ꯁꯦꯃꯤꯁꯇꯔ ꯑꯦꯛꯖꯥꯝꯁꯨ ꯍꯧꯈ꯭ꯔꯦ꯫ ꯑꯍꯥꯟꯕ ꯄꯦꯄꯔ ꯊꯣꯛꯄ ꯅꯨꯃꯤꯠꯅꯤ꯫ ꯑꯦꯛꯖꯥꯝ ꯂꯣꯏꯔꯒ ꯌꯨꯝ ꯆꯠꯅꯕ ꯍꯥꯏꯗꯨꯅ ꯒꯥꯔꯤ ꯉꯥꯏꯔꯤꯉꯩꯗ ꯄꯨꯟꯁꯤꯕꯁꯨ ꯊꯕꯛ ꯑꯃ ꯆꯠꯅꯕ ꯂꯥꯛꯄꯒ ꯇ꯭ꯔꯥꯐꯤꯛ ꯖꯥꯝ ꯑꯣꯏꯗꯨꯅ ꯒꯥꯔꯤꯗꯨ ꯉꯥꯏꯍꯥꯛ ꯈꯥꯝꯂꯒ ꯂꯩ꯫ ꯅꯨꯡꯁꯤꯇꯣꯝꯕꯤꯅ ꯄꯨꯟꯁꯤꯕꯕꯨ ꯎꯈꯤ, ꯄꯨꯟꯁꯤꯕꯅꯁꯨ ꯎꯏ, ꯑꯗꯨꯕꯨ ꯄꯨꯟꯁꯤꯕ ꯎꯁꯤꯟꯅꯗꯕ ꯁꯥꯔꯒ ꯅꯥꯀꯟꯗ ꯂꯩꯊꯣꯛꯈꯤ꯫ ꯑꯁꯨꯝ ꯌꯦꯡꯊꯣꯔꯛꯄꯗ ꯄꯨꯟꯁꯤꯕꯒꯤ ꯅꯥꯀꯟꯗ ꯅꯨꯄꯤ ꯑꯃ ꯐꯝꯕꯗꯨ ꯅꯨꯡꯁꯤꯇꯣꯝꯕꯤꯅ ꯑꯃꯨꯛ ꯎꯔꯛꯏ꯫ ꯅꯨꯄꯤꯗꯨ ꯑꯇꯩ ꯀꯅꯥꯁꯨ ꯅꯠꯇꯦ, ꯑꯦꯛꯇ꯭ꯔꯦꯁ ꯊꯥꯖꯅꯤ꯫ ꯋꯥꯗꯤ ꯍꯥꯏꯅꯤꯡꯏ, ꯍꯥꯏꯕꯗꯤ ꯉꯝꯗ, ꯅꯨꯡꯉꯥꯏꯇꯅ ꯄꯨꯟꯁꯤꯕꯅ ꯊꯧꯈꯤꯕ ꯃꯥꯏꯀꯩꯗꯨ ꯌꯦꯡꯗꯨꯅ ꯂꯩꯍꯧꯏ꯫ ꯌꯨꯝꯗ ꯌꯧꯔꯛꯄꯒ ꯃꯥꯒꯤ ꯇꯦꯕꯜꯗ ꯕꯦꯒꯇꯣ ꯊꯝꯂꯒ ꯋꯥꯈꯜ ꯑꯃꯗ ꯎꯪꯗꯨꯅ ꯐꯃꯨꯡꯗꯨꯗ ꯐꯝꯂꯒ ꯂꯩ꯫ ꯍꯩꯃꯥ, ꯅꯨꯡꯁꯤ, ꯀꯩꯗꯧꯔꯒꯦ? ꯑꯦꯛꯖꯥꯝ ꯅꯨꯡꯉꯥꯏꯇ꯭ꯔꯕꯣ? ꯆꯦꯆꯦ, ꯔꯣꯕꯥꯁꯥꯗꯣ ꯃꯥꯒꯤ ꯒꯥꯔꯤꯗ ꯐꯤꯂꯝ ꯀꯨꯝꯕꯤ ꯊꯥꯖꯗꯣ ꯍꯥꯞꯄꯒ ꯆꯠꯈ꯭ꯔꯤꯕ꯫ ꯑꯩꯕꯨ ꯎꯁꯤꯟꯅꯗꯕ ꯁꯥꯔꯒ ꯆꯠꯈꯤꯕꯒꯤ ꯋꯥꯅꯤꯗ꯫ ꯆꯠꯀꯦ ꯆꯠꯁꯅꯨ ꯀꯩꯅꯣ, ꯅꯪꯗꯤ ꯃꯥ ꯅꯨꯡꯁꯤꯗꯗꯥꯏꯅꯦ? ꯄꯥꯝꯗꯗꯥꯏꯅꯦ? ꯄꯥꯝꯗꯤ ꯄꯥꯝꯗꯦ, ꯃꯤꯐꯠꯇꯅꯦ ꯃꯥꯗꯤ꯫ ꯄꯨꯅꯤꯡ ꯄꯨꯖꯁꯅꯨ, ꯑꯩ ꯀꯩꯝꯇ ꯈꯟꯕꯤꯗꯦ꯫ ꯑꯗꯨꯒ ꯅꯪꯗꯤ ꯀꯔꯤꯒꯤ ꯅꯨꯡꯉꯥꯏꯇ꯭ꯔꯤꯕ? ꯅꯨꯡꯉꯥꯏꯇꯕ ꯀꯩꯝ ꯂꯩꯇꯦ ꯑꯩ꯫ ꯐꯔꯦ ꯐꯔꯦ, ꯑꯗꯨꯗꯤ ꯅꯪꯕꯨ ꯑꯉꯥꯡ ꯇ꯭ꯌꯨꯁꯟ ꯆꯠꯂꯣꯏꯗ꯭ꯔꯣ? ꯆꯠꯀꯅꯤ꯫ ꯑꯁ, ꯆꯦ, ꯑꯗꯨꯒꯤ ꯑꯉꯥꯡ ꯑꯅꯤꯗꯨꯁꯨꯕꯀꯣ, ꯗꯤꯜ ꯂꯦꯟꯕꯗ ꯍꯩꯈ꯭ꯔꯕ꯫ ꯑꯍꯜꯗꯨꯅ ꯈꯔ ꯐꯩꯌꯦꯕ, ꯑꯇꯣꯝꯕꯗꯨꯗꯤ, ꯑꯁ, ꯏꯃꯥꯏ, ꯍꯥꯏꯗꯅ ꯀꯥꯟꯅꯗꯦ ꯍꯥꯏꯁꯤꯅꯤ꯫ ꯍꯥ? ꯀꯩꯅꯣ ꯍꯥꯏꯁꯤꯕꯣ? ꯑꯩꯗꯤ ꯅꯨꯡꯉꯥꯏꯅꯤꯅꯦ, ꯁꯥꯟꯕꯨ ꯁꯥꯟꯅꯅꯤꯡꯉꯤꯅꯦ ꯑꯉꯥꯡꯁꯤꯡꯗꯨꯒ꯫ ꯅꯪꯅ ꯈꯪꯗ꯭ꯔꯤꯌꯦ ꯑꯉꯥꯡꯁꯤꯡꯗꯨꯒꯤ ꯃꯆꯤꯡꯗꯣ꯫ ꯌꯥꯔꯦ ꯌꯥꯔꯦ, ꯉꯥꯡꯗꯅ ꯂꯩꯔꯅꯨ, ꯆꯔꯥ ꯋꯥꯟꯁꯤ꯫ ꯑꯗꯨꯒ ꯅꯪꯅ ꯇ꯭ꯌꯨꯁꯟ ꯆꯠꯄꯗꯨꯗ ꯑꯩꯁꯨꯅꯦ ꯕꯖꯥꯔꯗꯒꯤ ꯁꯦꯜ ꯂꯧꯔꯛꯇꯣꯏꯅꯤ꯫ ꯃꯆꯤꯟ ꯃꯅꯥꯎ ꯑꯅꯤꯗꯨ ꯆꯔꯥ ꯋꯥꯟꯃꯤꯟꯅꯗꯨꯅ ꯃꯨꯟꯅ ꯃꯨꯟꯅ ꯆꯥꯃꯤꯟꯅꯩ꯫ ꯆꯥꯛ ꯆꯥꯕ ꯂꯣꯏꯔꯒ ꯅꯨꯡꯁꯤꯇꯣꯝꯕꯤꯁꯨ ꯑꯉꯥꯡ ꯇ꯭ꯌꯨꯁꯟ ꯆꯠꯅꯕ ꯂꯣꯏꯁꯤꯜꯂꯒ ꯃꯄꯥꯟꯗ ꯃꯥꯒꯤ ꯂꯦꯗꯤ ꯕꯔꯗꯇꯨ ꯏꯟꯊꯣꯔꯛꯏ꯫ ꯑꯗꯨꯒ ꯃꯆꯦꯕꯨ ꯉꯥꯏ꯫ ꯆꯦ, ꯊꯣꯛꯂꯛꯑꯣ, ꯀꯩꯗꯧꯔꯒꯦ? ꯍꯣꯏ, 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 ꯂꯣꯏꯔꯦ, ꯂꯣꯏꯔꯦ꯫ ꯕꯖꯥꯔ ꯐꯥꯎꯕꯗ ꯇꯣꯡꯖꯒꯦ ꯅꯪꯒꯤ ꯁꯥꯏꯀꯜꯁꯦ꯫ ꯅꯨꯡꯁꯤꯅ ꯊꯧꯔꯒ ꯁꯅꯥꯅ ꯇꯣꯡꯉꯤ꯫ ꯑꯗꯨꯒ ꯕꯖꯥꯔ ꯐꯥꯎꯕ ꯃꯆꯤꯟ ꯃꯅꯥꯎ ꯑꯅꯤꯗꯨ ꯂꯥꯛꯃꯤꯟꯅꯩ꯫ ꯕꯖꯥꯔ ꯌꯧꯁꯤꯜꯂꯛꯄꯗꯨꯗ ꯁꯅꯥꯇꯣꯝꯕꯤꯅ ꯍꯥꯏꯔꯛꯏ, "ꯅꯨꯡꯁꯤ, ꯈꯥꯝꯃꯣ ꯌꯥꯔꯦ꯫" "ꯈꯥꯝꯃꯔꯣꯏꯌꯦ ꯆꯦ, ꯆꯣꯡꯊꯔꯣ꯫" "ꯃꯁꯤꯗꯤꯕ꯫ ꯌꯥꯔꯦ, ꯆꯠꯂꯣ꯫ ꯃꯇꯥꯏꯗ ꯊꯧꯀꯣ꯫" "ꯍꯣꯏ꯫" ꯁꯥꯏꯀꯜꯗꯣ ꯊꯧꯔꯒ ꯅꯨꯡꯁꯤꯁꯨ ꯆꯠꯈ꯭ꯔꯦ꯫ ꯁꯅꯥꯇꯣꯝꯕꯤ ꯀꯥꯡꯈꯜ ꯌꯣꯟꯕꯤꯗ ꯁꯦꯜ ꯂꯧꯕ ꯆꯪꯂꯛꯏ꯫ "ꯏꯗꯣꯝꯆꯥ, ꯁꯦꯜꯗꯣ ꯈꯤꯇꯪꯗ ꯑꯣꯏꯔꯁꯨ ꯄꯤꯕꯤꯌꯣ꯫ ꯄꯥꯕꯨꯡꯒꯤ ꯍꯤꯗꯥꯛ ꯂꯩꯒꯗꯕꯅꯦ꯫ ꯄꯣꯠꯁꯨ ꯌꯥꯝꯅ ꯌꯣꯟꯗꯦꯅꯦ ꯉꯔꯥꯡꯗꯒꯤ꯫ ꯅꯪ ꯂꯥꯛꯀꯅꯤ ꯍꯥꯏꯕꯗꯨꯗ ꯁꯤ ꯐꯥꯎꯕꯗ ꯌꯨꯝꯗꯒꯤ ꯄꯣꯔꯛꯂꯤꯅꯦ꯫ ꯁꯦ ꯁꯦ, 2000ꯁꯦ ꯄꯥꯏꯈ꯭ꯔꯣ꯫ ꯑꯋꯥꯠꯄꯗꯣ ꯑꯗꯨꯅ ꯍꯌꯦꯡ ꯀꯥꯡꯈꯟ ꯄꯤꯕ ꯂꯥꯛꯄꯗ ꯍꯥꯞꯂꯒꯦꯀꯣ꯫" 3,000ꯃꯨꯛꯇꯪ ꯁꯨꯔꯕꯗꯤ ꯅꯨꯡꯉꯥꯏꯒꯗꯕꯅꯦ꯫ ꯑꯗꯣ ꯏꯗꯣꯝꯆꯥ, ꯃꯆꯦꯠ ꯇꯥꯕ ꯁꯔꯨꯛꯇꯣ ꯑꯗꯨꯗꯤ ꯍꯧꯖꯤꯛ ꯍꯥꯞꯄꯤꯔꯛꯑꯣ, ꯑꯩ ꯍꯦꯟꯖꯥꯡꯁꯨ ꯂꯩꯗꯣꯏꯅꯦ꯫ ꯁꯦ ꯁꯦ, 250ꯁꯦ ꯂꯧꯔꯣ꯫ ꯅꯪꯅ ꯂꯣꯏꯅ ꯍꯦꯛ ꯄꯨꯈꯤꯗ ꯇꯧꯔꯤꯁꯦ꯫ ꯌꯥꯗ ꯇꯧꯔꯤꯅꯤ ꯏꯗꯣꯝꯆꯥ, ꯁꯥꯎꯒꯅꯨ꯫ ꯄꯥꯕꯨꯡꯒꯤ ꯍꯤꯗꯥꯛ ꯂꯩꯕꯁꯤꯗꯅꯦ ꯆꯪꯂꯤ ꯃꯌꯥꯝꯁꯦ꯫ ꯅꯪ ꯄꯥꯕꯨꯡꯗꯨꯕꯨ ꯈꯔꯗꯤ ꯐꯒꯠꯂꯕ꯭ꯔꯣ? ꯎꯝ, ꯐꯒꯠꯂꯦ ꯏꯗꯣꯝꯆꯥ꯫ ꯋꯥ ꯉꯥꯡꯕꯗꯤ ꯈꯔ ꯈꯔꯗꯤ ꯉꯝꯃꯦ꯫ ꯑꯗꯣ ꯏꯗꯣꯝꯆꯥ, ꯑꯩ ꯑꯃꯨꯛ ꯆꯠꯂꯒꯦ, ꯍꯦꯟꯖꯥꯡ ꯑꯃꯨꯛ ꯂꯩꯔꯨꯈꯤꯗꯣꯏꯅꯦ꯫ ꯐꯔꯦ ꯐꯔꯦ, ꯆꯠꯂꯣ ꯆꯠꯂꯣ꯫ ꯁꯅꯥꯇꯣꯝꯕꯤ ꯍꯦꯟꯖꯥꯡ ꯌꯣꯟꯐꯝꯂꯣꯝꯗ ꯆꯪꯂꯛꯂꯒ ꯍꯦꯟꯖꯥꯡ ꯈꯔ ꯑꯃꯨꯛ ꯂꯩ, ꯑꯗꯨꯒ ꯊꯣꯛꯂꯛꯄꯗ ꯃꯄꯥꯟꯗ ꯉꯥꯌꯣꯟꯕꯤ ꯂꯩꯔꯝꯕꯗꯨꯗ ꯃꯨꯀꯥ ꯉꯥ ꯑꯇꯦꯛꯄꯗꯨ ꯌꯣꯜꯂꯒ ꯂꯩꯔꯝꯕꯗꯨꯗ ꯂꯩꯅꯤꯡꯂꯗꯨꯅ ꯃꯃꯜ ꯍꯪꯉꯤ꯫ ꯏꯃꯥ, ꯁꯤꯒꯤ ꯉꯥ ꯃꯐꯝꯁꯤꯕꯨ ꯀꯌꯥꯒꯤꯅꯣ? ꯏꯕꯦꯝꯃ, 80ꯗꯅꯤ, 70 ꯐꯥꯎꯕꯗ ꯂꯧꯔꯣ꯫ ꯁꯅꯥꯇꯣꯝꯕꯤꯒꯤ ꯈꯨꯠꯇꯗꯤ ꯑꯆꯣꯏꯕ ꯑꯣꯏꯅ ꯂꯨꯄꯥ 50 ꯈꯛꯇ ꯉꯥꯏꯔꯦ꯫ ꯑꯇꯩꯗꯤ ꯃꯄꯥꯒꯤ ꯍꯤꯗꯥꯛ ꯂꯩꯅꯕ ꯁꯦꯜꯅꯤ꯫ ꯉꯁꯥꯏꯗꯒꯤ ꯁꯅꯥꯇꯣꯝꯕꯤꯅ ꯄꯣꯠ ꯂꯩꯕꯗꯨ ꯂꯥꯞꯇꯛꯅ ꯀꯅꯥꯒꯨꯝꯕ ꯑꯃꯅꯗꯤ ꯌꯦꯡꯂꯤ꯫ ꯉꯥꯒꯤ ꯃꯃꯜꯗꯨ ꯌꯥꯅꯗ꯭ꯔꯗꯨꯅ ꯂꯩꯗꯅ ꯊꯣꯛꯈ꯭ꯔꯦ ꯁꯅꯥꯇꯣꯝꯕꯤꯁꯨ꯫ ꯁꯅꯥꯇꯣꯝꯕꯤꯕꯨ ꯈꯣꯏꯗꯥꯅ ꯌꯦꯡꯂꯤꯕ ꯃꯤꯁꯛꯇꯨꯅ ꯆꯪꯁꯤꯜꯂꯒ ꯉꯥꯗꯨ ꯂꯩꯔꯒ ꯉꯥꯌꯣꯟꯕꯤꯗꯨꯗ ꯑꯁꯨꯝꯅ ꯍꯥꯏꯔꯛꯏ, "ꯏꯃꯥ, ꯍꯧꯖꯤꯛꯀꯤ ꯅꯨꯄꯤꯗꯨꯗ ꯉꯥꯁꯦ ꯑꯃꯨꯛꯇ ꯄꯤꯕꯤꯌꯨꯕ꯫ ꯃꯥꯅ ꯄꯤꯒꯦ ꯍꯥꯏꯕ ꯃꯃꯜꯗꯣ ꯑꯗꯨꯗ ꯄꯤꯕꯤꯈ꯭ꯔꯣ꯫ ꯑꯋꯥꯠꯄꯗꯣ ꯑꯩ ꯍꯥꯞꯆꯒꯦ, ꯏꯃꯥ꯫" "ꯏꯕꯨꯡꯉꯣ, ꯅꯪꯒ ꯈꯪꯅꯕ꯭ꯔꯣ?" "ꯈꯪꯅꯗꯦꯗ, ꯏꯃꯥ꯫ ꯁꯨꯝ ꯅꯨꯡꯉꯥꯏꯇ꯭ꯔꯕ꯫ ꯃꯥꯗꯤ ꯑꯁꯣꯝꯗ ꯆꯠꯈ꯭ꯔꯦꯅꯦ꯫" "ꯑꯗꯣ ꯏꯃꯥ, ꯑꯃꯨꯛ ꯂꯥꯛꯂꯗꯤ ꯄꯤꯕꯤꯌꯨ, ꯑꯩ ꯁ꯭ꯋꯥꯏꯗ ꯉꯥꯏꯒꯦ꯫" ꯁꯅꯥꯇꯣꯝꯕꯤ ꯃꯄꯥꯒꯤ ꯍꯤꯗꯥꯛꯇꯣ ꯂꯩꯕ ꯂꯣꯏꯔꯒ ꯍꯜꯂꯛꯄꯗ ꯉꯥꯌꯣꯟꯕꯤꯗꯨꯅ ꯑꯃꯨꯛ ꯀꯧꯁꯤꯜꯂꯤ꯫ "ꯏꯕꯦꯝꯃ, ꯁꯦ ꯁꯦ, ꯅꯪꯅ ꯄꯤꯒꯦ ꯍꯥꯏꯕꯗꯣ ꯄꯤꯔꯝꯃꯨ, ꯂꯨꯄꯥ 50ꯗꯣ, ꯑꯗꯨꯒ ꯄꯨꯖꯈ꯭ꯔꯣ꯫" ꯁꯅꯥꯇꯣꯝꯕꯤ ꯉꯥꯌꯣꯟꯕꯤꯒꯤ ꯋꯥꯍꯩꯗꯨꯗ ꯍꯔꯥꯎꯅ ꯍꯥꯏꯔꯛꯏ, "ꯌꯥꯝ ꯅꯨꯡꯉꯥꯏꯖꯔꯦ ꯏꯃꯥ, ꯑꯩ ꯂꯧꯗꯤ ꯂꯧꯅꯤꯡꯗꯕꯅꯦ, ꯁꯦꯜꯁꯦ ꯀꯣꯟꯅꯗꯕꯒꯤ ꯇꯧꯕꯅꯦ꯫" "ꯁꯦ ꯁꯦ, ꯏꯆꯥꯒꯤ ꯃꯤꯡꯗꯤ ꯀꯔꯤ ꯀꯧꯕ?" "ꯁꯅꯥꯇꯣꯝꯕꯤ ꯀꯧꯋꯦ ꯏꯃꯥ꯫" "ꯑꯁ꯭ꯋꯥꯏ ꯑꯅꯛꯄꯗꯒꯤꯔꯣ ꯅꯪꯕꯣ?" "ꯎꯝ, ꯃꯦꯂꯥ ꯒ꯭ꯔꯥꯎꯟꯗꯒꯤꯅꯦ꯫" ꯑꯁꯨꯝꯅ ꯁꯅꯥꯇꯣꯝꯕꯤ ꯉꯥꯕꯨ ꯄꯨꯔꯒ ꯍꯔꯥꯎꯅ ꯆꯠꯈ꯭ꯔꯦ꯫ ꯁꯅꯥꯇꯣꯝꯕꯤꯅ ꯆꯠꯈꯤꯕꯒ ꯅꯨꯄꯥꯗꯣ ꯆꯪꯁꯤꯜꯂꯛꯏ, ꯑꯗꯨꯒ ꯑꯋꯥꯠꯄ ꯁꯦꯜꯗꯣ ꯑꯃꯨꯛ ꯉꯥꯌꯣꯟꯕꯤꯗꯨꯗ ꯄꯤꯈꯤ꯫ "ꯏꯕꯨꯡꯉꯣ, ꯑꯩꯅ ꯃꯤꯡꯒ ꯂꯩꯐꯝꯒꯅꯦ ꯂꯣꯏꯅ ꯍꯪꯕꯤꯍꯧꯔꯕꯅꯤ꯫" "ꯀꯔꯤ ꯀꯧꯏ ꯍꯥꯏꯒꯦ, ꯏꯃꯥ?" "ꯁꯅꯥꯇꯣꯝꯕꯤ, ꯃꯦꯂꯥ ꯒ꯭ꯔꯥꯎꯟꯗꯒꯤꯅꯦ ꯍꯥꯏꯔꯝꯃꯦ꯫" "ꯑꯗꯨꯗꯤ ꯏꯃꯥ, ꯑꯩ ꯍꯧꯖꯤꯛ ꯅꯨꯄꯤꯗꯣ ꯑꯝꯇ ꯇꯥꯟꯅꯔꯨꯈꯤꯒꯦ꯫" "ꯍꯣꯏ, ꯍꯣꯏ, ꯆꯠꯂꯣ, ꯆꯠꯂꯣ꯫" ꯅꯨꯄꯥꯗꯨ ꯃꯥꯒꯤ ꯕꯣꯂꯦꯔꯣꯗꯣ ꯊꯧꯔꯒ ꯁꯅꯥꯇꯣꯝꯕꯤꯕꯨ ꯇꯥꯟꯅꯔꯛꯏ꯫ ꯂꯥꯞꯇꯛꯅ ꯆꯠꯄꯗꯨ ꯎꯔꯗꯨꯅ ꯁꯅꯥꯇꯣꯝꯕꯤꯒꯤ ꯃꯅꯤꯡꯗ ꯒꯥꯔꯤꯗꯣ ꯇꯞꯅ ꯊꯧꯔꯒ ꯏꯟꯅꯩ꯫ ꯁꯅꯥꯇꯣꯝꯕꯤꯗꯤ ꯍꯟꯅ ꯇꯨꯅ ꯌꯦꯡꯗꯦ, ꯃꯥꯒꯤ ꯆꯠꯐꯝ ꯊꯣꯛꯄ ꯑꯗꯨꯃꯛ ꯆꯠꯂꯤ꯫ ꯑꯁꯨꯝꯅ ꯂꯥꯛꯄꯅ ꯃꯦꯂꯥ ꯒ꯭ꯔꯥꯎꯟꯒꯤ ꯂꯩꯔꯛ ꯆꯪꯐꯝꯗꯨ ꯌꯧꯔꯦ꯫ ꯑꯗꯨ ꯐꯥꯎꯕꯗ ꯃꯇꯨꯡꯗ ꯏꯟꯅꯔꯛꯂꯤꯕ ꯒꯥꯔꯤꯗꯨꯗ ꯋꯥꯈꯜ ꯊꯥꯗꯔꯨꯗꯦ ꯁꯅꯥꯇꯣꯝꯕꯤ꯫ ꯃꯈꯣꯏꯒꯤ ꯊꯣꯡꯒꯥꯜ ꯇꯝꯅ ꯆꯪꯂꯛꯄꯒꯤ ꯇꯥꯟꯖꯥꯗꯨꯗ ꯃꯄꯥ ꯆꯥꯅꯅ ꯑꯣꯟꯊꯣꯛꯂꯨꯕꯗ ꯒꯥꯔꯤꯗꯨꯁꯨ ꯑꯗꯨꯃꯛ ꯂꯥꯛꯇꯨꯅ ꯂꯩꯔꯝꯕꯗꯨꯗ ꯃꯊꯟꯇ ꯈꯜꯂꯤ, "ꯀꯩꯅꯣ ꯁꯤꯒꯤ ꯒꯥꯔꯤꯁꯤꯅ ꯉꯁꯥꯏꯗꯒꯤ ꯑꯩꯒꯤ ꯏꯇꯨꯡꯗ ꯑꯗꯨꯝ ꯊꯧꯔꯛꯂꯤꯁꯤꯅ?" ꯅꯨꯄꯥꯗꯨꯁꯨ ꯁꯅꯥꯇꯣꯝꯕꯤꯗ ꯀꯔꯤꯝꯇ ꯍꯥꯏꯖꯕ ꯉꯝꯗꯦ꯫ ꯒꯥꯔꯤꯗꯨ ꯇꯞꯂꯤ ꯇꯞꯂꯤ ꯑꯗꯨꯃꯛ ꯏꯟꯅꯩ꯫ ꯁꯅꯥꯇꯣꯝꯕꯤꯗꯤ ꯑꯁꯨꯝ ꯈꯟꯖꯥꯟꯅꯔꯒ ꯃꯌꯨꯝꯗ ꯑꯗꯨꯝ ꯆꯪꯈ꯭ꯔꯦ꯫ ꯏꯃꯨꯡꯒꯤ ꯋꯥꯏꯔꯝ ꯁꯤꯠꯂꯝꯂꯒ ꯂꯩꯀꯥꯏꯒꯤ ꯄꯨꯈ꯭ꯔꯤꯗ ꯏꯁꯤꯡ ꯁꯣꯛꯄ ꯊꯣꯛꯂꯛꯄꯗ ꯉꯁꯥꯏꯒꯤ ꯒꯥꯔꯤꯗꯨꯅ ꯊꯣꯡꯒꯥꯜꯗ ꯑꯗꯨꯝ ꯈꯥꯝꯂꯒ ꯂꯩꯔꯝꯕꯗꯨ ꯊꯦꯡꯅꯔꯦ꯫ ꯍꯥꯏꯐꯦꯠꯇꯪ ꯌꯦꯡꯂꯝꯂꯒ ꯏꯁꯤꯡ ꯁꯣꯛꯄ ꯑꯗꯨꯝ ꯀꯨꯝꯊꯈ꯭ꯔꯦ ꯄꯨꯈ꯭ꯔꯤꯗ꯫ "ꯑꯦ, ꯀꯔꯤꯝꯇꯒ ꯍꯥꯏꯔꯛꯇꯦꯅꯦ ꯃꯁꯤ ꯅꯨꯄꯤꯁꯦ꯫" ꯑꯁꯨꯝꯅ ꯁꯣꯟ ꯁꯣꯟꯗꯅ ꯅꯨꯄꯥꯗꯨ ꯒꯥꯔꯤꯗꯒꯤ ꯀꯨꯝꯂꯛꯏ꯫ ꯁꯅꯥꯇꯣꯝꯕꯤꯁꯨ ꯁꯅꯥꯕꯨꯜꯗ ꯌꯦꯞꯂꯒ ꯀꯥꯔꯛꯄꯗ ꯅꯨꯄꯥꯗꯨꯒ ꯑꯃꯨꯛ ꯊꯦꯡꯅꯔꯦ꯫ ꯍꯥꯏꯐꯦꯠꯇꯪꯗꯤ ꯌꯦꯡꯂꯝꯃꯤ ꯅꯨꯄꯥꯗꯨꯗ, ꯑꯗꯨꯕꯨ ꯀꯔꯤꯝꯇ ꯍꯥꯏꯗꯅ ꯑꯗꯨꯃꯛ ꯃꯌꯨꯝꯗ ꯆꯪꯈ꯭ꯔꯦ꯫ ꯁꯅꯥꯇꯣꯝꯕꯤꯅ ꯆꯪꯈꯤꯕꯗꯨꯗ ꯅꯨꯄꯥꯗꯨꯁꯨ ꯑꯗꯨꯝ ꯌꯦꯡꯂꯒ ꯇꯛꯁꯤ ꯁꯣꯟꯗꯨꯅ ꯂꯩꯍꯧꯏ꯫ "ꯑꯁ, ꯑꯩ ꯁꯤꯗꯤꯕ ꯀꯔꯤꯝꯇꯒ ꯍꯥꯏꯕ ꯉꯝꯍꯧꯗꯦꯕ꯫" ꯐꯅ ꯀꯨꯏꯅ ꯑꯃꯨꯛꯀ ꯉꯥꯏꯖꯩ ꯅꯨꯄꯥꯗꯨ꯫ ꯊꯣꯛꯂꯝꯃꯟꯗꯕꯗꯨꯗ ꯆꯠꯂꯒꯦꯅ ꯒꯥꯔꯤꯗꯨ ꯊꯧꯒꯦ ꯇꯧꯕꯒ ꯅꯨꯡꯁꯤꯇꯣꯝꯕꯤꯅ ꯁꯥꯏꯀꯜꯗ ꯇ꯭ꯌꯨꯁꯟ ꯍꯜꯂꯛꯄꯗꯣ ꯑꯃꯨꯛ ꯎꯔꯦ꯫ "ꯑꯁꯤ ꯅꯨꯄꯤꯁꯤꯗ ꯍꯪꯒꯦ꯫" ꯅꯨꯡꯁꯤꯇꯣꯝꯕꯤꯅ ꯈꯔ ꯅꯛꯁꯤꯜꯂꯛꯄꯒꯤ ꯑꯗꯨꯗ ꯅꯨꯄꯥ ꯑꯗꯨꯅ ꯅꯨꯡꯁꯤꯇꯣꯝꯕꯤꯕꯨ ꯈꯥꯝꯃꯤ꯫ "ꯏꯆꯟ, ꯀꯩꯅꯣꯝꯇ ꯍꯪꯖꯒꯦꯕ, ꯑꯃꯨꯛꯇ ꯉꯥꯏꯕꯤꯈꯣꯕ꯫" ꯅꯨꯡꯁꯤꯇꯣꯝꯕꯤ ꯁꯥꯏꯀꯜꯗꯣ ꯈꯥꯝꯂꯒ, "ꯀꯔꯤ ꯑꯣꯏꯔꯕꯅꯣ?" ꯁꯤꯒꯤ ꯌꯨꯝꯁꯤꯗ ꯂꯩꯕ ꯂꯩꯁꯥꯕꯤꯁꯦ ꯀꯔꯤ ꯃꯃꯤꯡ ꯀꯧꯒꯦ?" "ꯀꯩꯒꯤꯅꯣ?" "ꯁꯅꯥꯇꯣꯝꯕꯤ ꯀꯧꯋꯦ꯫" "ꯃꯥꯒꯤ ꯈꯪꯅ ꯆꯥꯟꯅꯕꯒꯗꯤ ꯂꯩꯕ꯭ꯔꯥ ꯂꯩꯇꯕ꯭ꯔꯥ ꯁꯨꯝ ꯈꯪꯕꯤꯕ꯭ꯔꯣ?" "ꯂꯩꯇꯦ꯫ ꯀꯔꯤ ꯂꯩꯔꯒꯦ ꯁꯣꯝꯅ ꯑꯁꯨꯛ ꯀꯨꯞꯊꯅ ꯍꯪꯂꯤꯕꯁꯤꯕꯣ?" "ꯑꯩꯒꯤ ꯃꯤꯡ ꯔꯤꯁꯤ ꯀꯧꯋꯦ, ꯋꯥꯡꯖꯤꯡꯗꯒꯤꯅꯦ꯫ ꯑꯗꯣ ꯏꯆꯜ, ꯑꯩꯅ ꯍꯥꯏꯕ ꯅꯨꯄꯤꯗꯣ ꯈꯪꯅꯕ ꯂꯩꯇ꯭ꯔꯒꯗꯤ ꯑꯩꯒꯤ ꯃꯇꯦꯡ ꯑꯃꯨꯛꯇ ꯄꯥꯡꯕꯤꯒꯦꯔꯥ?" "ꯑꯩꯒꯤ ꯏꯆꯦꯅꯦ ꯁꯣꯝꯅ ꯍꯥꯏꯔꯤꯕ ꯃꯤꯗꯣ꯫ ꯑꯗꯣ ꯌꯥꯕ ꯌꯥꯗꯕꯗꯤ ꯈꯪꯗꯦ, ꯍꯥꯏꯔꯒꯗꯤ ꯌꯦꯡꯒꯦ꯫" "ꯍꯥ, ꯑꯗꯨꯗꯤ ꯑꯩ ꯉꯁꯤꯒꯤꯗꯤ ꯆꯠꯂꯒꯦ, ꯍꯌꯦꯡ ꯂꯥꯛꯀꯦꯀꯣ꯫" "ꯍꯣꯏ, ꯂꯥꯛꯑꯣ꯫" ꯔꯤꯁꯤ ꯆꯠꯈ꯭ꯔꯦ꯫ ꯅꯨꯡꯁꯤꯇꯣꯝꯕꯤ ꯃꯆꯦꯕꯨ ꯂꯛꯅꯗꯣꯏꯒꯤ ꯅꯣꯛꯈꯤ ꯅꯣꯛꯈꯤ ꯇꯧꯔꯒ ꯁꯥꯏꯀꯜꯗꯣ ꯏꯟꯁꯤꯜꯂꯛꯏ꯫ "ꯆꯦ, ꯆꯦꯆꯦ, ꯆꯦꯆꯦ, ꯀꯥꯏꯗ ꯂꯩꯒꯦ?" "ꯑꯣ, ꯆꯥꯛꯁꯪꯗ ꯂꯩꯌꯦ, ꯂꯥꯛꯑꯣ꯫" "ꯏꯃꯥꯗꯤ?" "ꯏꯟꯗꯣꯝꯆꯥ ꯁꯥꯟꯇꯤ ꯍꯣꯏꯗ ꯁꯦꯜ ꯊꯤꯟꯕ ꯆꯠꯈꯤꯕꯅꯦ꯫" "ꯑꯗꯨ ꯅꯦꯅꯦꯗꯤ?" "ꯐꯅꯦꯛ ꯃꯔꯨꯞꯀꯤꯅꯦ, ꯁꯦꯜ ꯈꯣꯝꯕ ꯆꯠꯈꯤꯕꯅꯦ꯫" "ꯆꯦ, ꯊꯣꯡꯒꯥꯜꯗ ꯅꯨꯄꯥ ꯃꯁꯛ ꯐꯖꯕ ꯑꯃꯅꯅꯦ, ꯅꯪꯕꯨ ꯄꯥꯝꯃꯤ ꯍꯥꯏꯕꯤꯌꯨ ꯍꯥꯏꯔꯛꯏꯕ꯫" "ꯑꯣ, ꯉꯁꯥꯏ ꯕꯖꯥꯔꯗꯒꯤ ꯏꯟꯅꯔꯛꯄ ꯅꯨꯄꯥꯗꯣ ꯑꯣꯏꯔꯝꯂꯅꯤ꯫ ꯑꯩꯉꯣꯟꯗꯗꯤ ꯀꯩꯁꯨ ꯍꯥꯏꯔꯛꯇꯦꯅ꯫" "ꯈꯪꯗꯦ, ꯈꯪꯗꯦ, ꯃꯥ ꯍꯌꯦꯡ ꯑꯃꯨꯛ ꯂꯥꯛꯀꯅꯤ ꯍꯥꯏꯔꯝꯕꯅꯦ꯫" "ꯑꯁ, ꯁꯦꯟꯖꯥꯎ ꯄꯥꯏꯕ ꯃꯤ ꯑꯣꯏꯔꯝꯒꯅꯤꯗ꯫ ꯇꯜꯂꯤꯗ ꯑꯩꯗꯤ꯫ ꯑꯩ ꯁꯦꯟꯖꯥꯎ ꯄꯥꯏꯕ ꯃꯤꯁꯦ ꯀꯤꯖꯩꯌꯦ꯫ ꯑꯩꯗꯤꯅꯦ, ꯑꯩꯒ ꯊꯣꯡ ꯃꯥꯟꯅꯕ ꯑꯗꯨꯝ ꯈꯟꯖꯒꯦ꯫" "ꯈꯪꯗꯦ ꯆꯦ, ꯃꯤꯗꯤ ꯐꯕ ꯃꯥꯜꯂꯦ꯫ ꯋꯥꯡꯖꯤꯡꯗꯩꯅꯦ ꯍꯥꯏ, ꯔꯤꯁꯤ ꯀꯧꯋꯦ ꯍꯥꯏꯔꯝꯕꯅꯦ ꯃꯤꯡꯗꯣ꯫" "ꯑꯁ, ꯀꯥꯟꯅꯗꯕ ꯋꯥꯗꯤ ꯇꯣꯛꯁꯦ꯫ ꯉꯥꯏꯈꯣ, ꯅꯪꯒꯤ ꯇꯨꯏꯁꯟꯒꯤ ꯑꯉꯥꯡꯗꯨꯒꯤ ꯋꯥꯔꯤ ꯑꯗꯨꯝ ꯂꯤꯔꯛꯑꯣ꯫" "ꯑꯁ, ꯉꯁꯤꯗꯤꯅꯦ, ꯂꯥꯏꯔꯤꯛ ꯌꯥꯝꯅ ꯇꯥꯛꯇꯦ꯫ ꯗꯤꯜ ꯑꯗꯨꯝ ꯂꯦꯜꯂꯒ ꯂꯩ꯫ ꯃꯗꯨꯒꯤ ꯑꯍꯦꯟꯕ ꯍꯥꯏꯔꯤꯕ ꯑꯉꯥꯡꯗꯣ ꯋꯥꯍꯪꯁꯤꯅꯅꯦ, ꯖꯥꯠ ꯖꯥꯠꯅꯤ ꯍꯪꯂꯤꯕ꯫" ꯅꯨꯡꯁꯤꯇꯣꯝꯕꯤ ꯃꯆꯦꯗ ꯑꯉꯥꯡ ꯑꯅꯤꯗꯨꯒꯤ ꯋꯥꯔꯤ ꯀꯟꯅ ꯂꯤꯔꯤ꯫ ꯁꯣꯝꯗꯅ ꯔꯤꯁꯤ ꯄꯨꯟꯁꯤꯕꯗ ꯐꯣꯟ ꯇꯧꯏ꯫ "ꯚꯥꯏ, ꯅꯪ ꯑꯣꯐꯤꯁꯇꯒꯤ ꯍꯜꯂꯛꯇ꯭ꯔꯤꯕꯣ?" "ꯍꯜꯂꯛꯑꯦ, ꯋꯥꯏꯊꯧ ꯌꯧꯔꯛꯑꯦ꯫ ꯅꯪ ꯀꯥꯏꯗ ꯂꯩꯔꯤꯅꯣ?" "ꯅꯣꯏ ꯊꯣꯡꯒꯥꯜꯗ ꯂꯩꯌꯦ꯫" "ꯅꯪꯗꯤ ꯁꯨꯇꯤꯗꯣ ꯀꯌꯥꯝ ꯀꯨꯏꯅ ꯂꯩꯈꯤꯗꯣꯏꯅꯣ?" "ꯊꯥ 2ꯃꯨꯛꯇꯤ ꯂꯩꯈꯤꯅꯤ ꯚꯥꯏ꯫" "ꯑꯣ, ꯑꯣ, ꯐꯔꯦ, ꯂꯩꯔꯝꯃꯣ, ꯑꯩ ꯌꯧꯁꯤꯜꯂꯛꯇꯧꯔꯦ꯫" "ꯍꯣꯏ, ꯍꯣꯏ꯫" ꯉꯥꯏꯍꯥꯛ ꯂꯩꯕꯒ ꯄꯨꯟꯁꯤꯕꯁꯨ ꯌꯧꯁꯤꯜꯂꯛꯂꯦ꯫ ꯔꯤꯁꯤ ꯄꯨꯟꯁꯤꯕꯒꯤ ꯍꯥꯏ ꯁ꯭ꯀꯨꯜ ꯇꯝꯃꯤꯉꯩꯒꯤ ꯃꯔꯨꯞꯅꯤ꯫ JNVꯗ ꯇꯝꯃꯤꯟꯅꯔꯛꯄꯅꯤ꯫ ꯍꯧꯖꯤꯛꯅ ꯔꯦꯜꯋꯦꯒꯤ ꯊꯕꯛ ꯇꯧꯔꯒ ꯂꯩꯕꯅꯤ꯫ ꯄꯣꯁꯇꯤꯡꯅ ꯒꯨꯋꯥꯍꯥꯇꯤꯗ ꯇꯥꯔꯤ꯫ ꯄꯨꯟꯁꯤꯕꯅ, "ꯚꯥꯏ, ꯂꯥꯛꯑꯣ, ꯆꯪꯉꯛꯑꯣ꯫" ꯄꯨꯟꯁꯤꯕ ꯂꯥꯛꯄ ꯎꯕꯗ ꯑꯉꯥꯡ ꯑꯅꯤꯗꯨ ꯆꯦꯟꯁꯤꯜꯂꯛꯏ꯫ "ꯀꯀꯥ, ꯑꯥꯏꯁ ꯀ꯭ꯔꯤꯝ!" "ꯅꯤꯡꯊꯝꯊꯥꯁꯤꯗ ꯀꯥꯏꯗꯒꯤ ꯑꯥꯏꯁ ꯀ꯭ꯔꯤꯝꯅꯣ? ꯂꯣꯛ ꯊꯨꯡꯅꯕ꯫ ꯂꯥꯛꯑꯣ, ꯂꯥꯛꯑꯣ, ꯆꯣꯀ꯭ꯂꯦꯠ ꯑꯣꯏꯅ ꯆꯥꯔꯨ ꯂꯥꯛꯑꯣ꯫" "ꯇꯜꯂꯦ, ꯁꯤꯗꯤ ꯆꯥꯅꯤꯡꯗꯦ꯫" "ꯀꯔꯤ ꯆꯥꯗꯣꯏꯕ ꯑꯗꯨꯗꯤ?" "ꯅꯣ ꯀꯟꯇ꯭ꯔꯣꯜ ꯆꯥꯒꯦ꯫" "ꯑꯗꯨꯗꯤ ꯕꯣꯕꯣꯛ ꯆꯥꯒ ꯂꯩꯔꯨꯔꯣꯀꯣ꯫ ꯀꯀꯥ ꯊꯕꯛ ꯍꯜꯂꯛꯄꯒꯤ ꯌꯥꯝ ꯋꯥꯔꯦꯕ ꯀꯣ꯫ ꯍꯌꯦꯡ ꯑꯣꯏꯅ ꯂꯩꯔꯛꯀꯦꯕ ꯀꯀꯥꯅ꯫" "ꯇꯜꯂꯦ, ꯍꯧꯖꯤꯛ ꯂꯩꯔꯨꯁꯦ꯫" ꯑꯊꯣꯏꯕꯗꯤ ꯍꯥꯏꯅ ꯍꯥꯏꯅ ꯈꯔ ꯐꯩ, ꯑꯍꯦꯟꯕꯁꯤꯅꯤ ꯍꯥꯏꯅ ꯇꯥꯟꯅꯕ ꯌꯥꯗ꯭ꯔꯤꯕꯁꯦ꯫ ꯔꯤꯁꯤꯅ, "ꯚꯥꯏ, ꯌꯥꯔꯣꯏ, ꯂꯥꯛꯑꯣ, ꯐꯤ ꯍꯣꯡꯂꯒ ꯂꯩꯔꯨꯔꯁꯦ ꯑꯁ꯭ꯋꯥꯏ ꯐꯥꯎꯕ ꯊꯣꯛꯂꯒ꯫" "ꯌꯥꯅꯤ ꯚꯥꯏ, ꯑꯩ ꯑꯗꯨꯝ ꯇꯧꯒꯦ꯫ ꯃꯁꯤ ꯑꯉꯥꯡꯁꯦ ꯃꯃꯥ ꯑꯁꯤꯒ ꯆꯞ ꯃꯥꯟꯅꯕꯅꯤ ꯆꯀ꯭ꯔꯤꯗꯤ꯫ ꯑꯍꯜꯁꯤꯃꯗꯤ ꯇꯥꯃꯣꯆꯧ ꯂꯧꯕꯒꯤ ꯈꯔ ꯐꯔꯤꯕꯅꯤ꯫" ꯄꯨꯟꯁꯤꯕꯅ ꯉꯥꯡꯕꯗꯨ ꯅꯨꯡꯁꯤꯕꯤꯅ ꯃꯄꯥꯟ ꯊꯣꯛꯂꯛꯄꯗ ꯃꯄꯥ ꯆꯥꯅꯗꯨꯅ ꯇꯥꯕꯗꯒꯤ ꯈꯨꯝꯂꯛꯏ꯫ "ꯑꯩ ꯂꯧꯗꯅ ꯀꯩꯗꯧꯔꯕ? ꯑꯦ, ꯔꯤꯁꯤ, ꯅꯪ ꯂꯥꯛꯄ ꯀꯌꯥꯝ ꯀꯨꯏꯔꯦ?" "ꯀꯨꯏꯗ꯭ꯔꯤ ꯏꯇꯩꯃ, ꯌꯧꯔꯛꯇ ꯉꯥꯏꯔꯤꯌꯦ꯫" ꯄꯨꯟꯁꯤꯕꯅ ꯑꯃꯨꯛ ꯈꯨꯝꯂꯛꯏ꯫ "ꯀꯩꯁꯨ ꯇꯧꯗꯦ, ꯏꯇꯩꯃ ꯌꯥꯝ ꯐꯩ ꯍꯥꯏꯕꯅꯦ꯫ ꯅꯣ ꯀꯟꯇ꯭ꯔꯣꯜ ꯂꯩꯌꯣꯌꯦ, ꯆꯣꯀ꯭ꯂꯦꯠ ꯄꯤꯔꯁꯨ ꯌꯥꯗꯦ, ꯑꯝꯇ ꯄꯨꯁꯤꯟꯈ꯭ꯔꯣ꯫" ꯅꯨꯡꯁꯤꯕꯤ ꯃꯆꯥꯕꯨ ꯑꯃꯨꯛ ꯊꯦꯝꯃꯤ꯫ "ꯑꯍꯦꯟꯕ, ꯂꯥꯛꯑꯣ, ꯀꯀꯥ ꯊꯕꯛ ꯍꯜꯂꯛꯄꯗ ꯉꯥꯏꯔꯤ, ꯑꯗꯨꯅ ꯋꯥꯔꯦꯌꯦ꯫ ꯍꯌꯦꯡ ꯃꯃꯥꯅ ꯂꯩꯕꯤꯒꯦꯕ꯫ ꯂꯥꯛꯑꯣ, ꯂꯥꯛꯑꯣ꯫" "ꯇꯜꯂꯦ, ꯇꯜꯂꯦ, ꯇꯜꯂꯦ, ꯍꯧꯖꯤꯛ ꯂꯩꯕꯤꯌꯣ꯫" "ꯕꯣꯕꯣꯛ ꯆꯥꯒ ꯂꯩꯔꯨꯔꯣ꯫ ꯌꯥꯔꯕ꯭ꯔꯥ ꯑꯗꯨꯗꯤ?" "ꯌꯥꯔꯦ꯫" ꯄꯨꯟꯁꯤꯕꯒ ꯔꯤꯁꯤꯒꯁꯨ ꯀꯥꯗ ꯆꯪꯂꯛꯏ꯫ ꯔꯤꯁꯤꯅ, "ꯚꯥꯏ, ꯅꯪꯕꯨ ꯏꯇꯩꯃꯒ ꯍꯥꯟꯅ ꯈꯪꯅꯔꯝꯃꯦꯗꯥꯏ?" "ꯏꯃꯥ ꯇꯥꯅꯤ, ꯇꯞꯅ ꯍꯥꯏꯌꯨ꯫ ꯑꯩꯅ ꯊꯃꯣꯏ ꯁꯦꯡꯅ ꯅꯨꯡꯁꯤꯖꯈꯤꯕꯗꯣ ꯃꯥꯅꯤ꯫ ꯑꯗꯨꯕꯨ ꯏꯇꯩꯃ ꯑꯣꯏꯔꯦ ꯍꯧꯖꯤꯛꯇꯤ꯫" "ꯑꯕꯦꯗꯤ ꯀꯃꯥꯏꯅ ꯀꯥꯏꯅꯈ꯭ꯔꯤꯅꯣ?" "ꯚꯥꯏ, ꯁꯤ ꯃꯇꯥꯡꯁꯦ ꯑꯩ ꯍꯥꯏꯅꯤꯡꯗ꯭ꯔꯦ꯫ ꯑꯩ ꯅꯨꯄꯤ ꯍꯥꯏꯕ ꯖꯥꯠꯁꯦ ꯄꯦꯜꯂꯦ, ꯈꯥꯔꯦ꯫ ꯑꯗꯨꯅꯅꯦ ꯑꯩꯅ ꯍꯧꯖꯤꯛ ꯐꯥꯎꯕ ꯌꯨꯝ ꯄꯥꯟꯗ꯭ꯔꯤꯁꯦ꯫ ꯄꯥꯅꯤꯡꯕꯁꯨ ꯐꯥꯎꯗ꯭ꯔꯦ꯫ ꯑꯕꯦꯗꯣ ꯑꯃꯔꯖꯤꯠꯀ ꯆꯦꯜꯂꯦ꯫ ꯑꯩꯅ IIM ꯇꯝꯂꯤꯉꯩꯗꯅꯦ ꯇꯥꯈꯤꯕ ꯄꯥꯎꯗꯣ꯫" "ꯈꯪꯗ꯭ꯔꯦꯗ ꯚꯥꯏ, ꯑꯩꯁꯨ ꯀꯔꯤ ꯍꯥꯏꯗꯣꯏꯅꯣ꯫ ꯑꯩꯒꯤꯅꯅꯦ, ꯗꯥꯎꯁꯦ ꯑꯝꯇ ꯍꯦꯛ ꯌꯥꯗꯦ꯫ ꯌꯦꯛ ꯈꯔ ꯑꯣꯏꯔꯝ, ꯌꯨꯝꯅꯥꯛ ꯈꯔ ꯃꯥꯟꯅꯔꯝ꯫ ꯑꯩ ꯂꯥꯏꯁ꯭ꯔꯝ ꯍꯥꯏꯕ ꯌꯨꯝꯅꯥꯛꯁꯦ ꯁꯨꯛꯄꯥꯝ ꯍꯦꯛ ꯄꯥꯝꯖꯗ꯭ꯔꯦ꯫ ꯒꯨꯋꯥꯍꯥꯇꯤꯒꯤ ꯍꯣꯁꯄꯤꯇꯥꯜꯗ ꯅꯔꯁ ꯑꯣꯏꯕ ꯅꯨꯄꯤ ꯑꯃ ꯈꯪꯅꯔꯦ, ꯀꯛꯆꯤꯡꯗꯒꯤꯅꯦꯅ꯫ ꯃꯤ ꯑꯗꯨꯝ ꯐꯩ, ꯑꯗꯨꯒꯗꯤ ꯌꯨꯝꯅꯥꯛ ꯃꯥꯟꯅ ꯂꯩꯔꯝꯃꯦ꯫ ꯑꯗꯨꯒꯤ ꯃꯇꯨꯡꯗ ꯃꯃꯥꯡ ꯁꯨꯇꯤ ꯊꯣꯛꯂꯛꯄꯗꯅ ꯃꯇꯝꯗꯨꯗꯁꯨ ꯑꯃꯃꯨꯛ ꯊꯦꯡꯅꯩ꯫ ꯑꯗꯨꯁꯨ ꯑꯗꯨꯝ ꯐꯩ ꯅꯨꯄꯤꯗꯣ꯫ ꯑꯗꯨꯅ ꯃꯥꯏꯕꯝ ꯑꯣꯏꯔꯒ ꯂꯩꯔꯝꯃꯦ꯫ ꯂꯥꯏꯁ꯭ꯔꯝꯒꯤ ꯌꯦꯛꯆꯥꯎ ꯑꯣꯏ ꯂꯩꯔꯝꯃꯦ꯫ ꯑꯩ ꯌꯨꯝꯅꯥꯛ ꯍꯣꯡꯂꯁꯤꯔꯥ ꯈꯜꯂꯕꯅꯤ꯫" "ꯍꯥ? ꯑꯗ ꯇꯥꯏꯍꯦ ꯅꯪꯁꯨ꯫" ꯄꯨꯟꯁꯤꯕ ꯃꯥꯒꯤ ꯒꯣꯗ꯭ꯔꯦꯖ ꯃꯅꯨꯡꯗꯨꯗꯒꯤ ꯌꯨ ꯕꯣꯇꯜ ꯑꯅꯤ ꯄꯨꯊꯣꯔꯛꯏ, ꯑꯗꯨꯒ ꯇꯦꯕꯜꯗ ꯊꯝꯃꯤ꯫ ꯔꯤꯁꯤꯅ, "ꯑꯦ, ꯚꯥꯏꯗꯤ ꯍꯦꯛꯇ ꯈꯤꯜꯂꯒ ꯊꯝꯕꯩ ꯋꯥꯅꯤꯅꯦ꯫" ꯄꯨꯟꯁꯤꯕꯒ ꯔꯤꯁꯤꯒꯅ ꯁꯥꯟꯅꯕ ꯋꯥꯔꯤꯗꯨ ꯃꯦꯝꯆꯥꯅ ꯀꯣꯐꯤ ꯄꯤꯕ ꯂꯥꯛꯄꯗ ꯂꯣꯏꯅ ꯇꯥꯔꯗꯨꯅ ꯃꯄꯨꯛꯅꯤꯡꯗ ꯃꯊꯟꯇ ꯁꯣꯜꯂꯤ꯫ "ꯑꯣ, ꯑꯩꯅ ꯆꯤꯡꯅꯔꯛꯄꯗꯨ ꯆꯨꯝꯂꯦꯗꯅ, ꯅꯨꯡꯁꯤꯕꯤꯒꯤ ꯋꯥꯈꯜꯗꯅꯦ ꯏꯆꯥꯅ ꯉꯁꯤ ꯌꯨꯝ ꯄꯥꯟꯗꯅ ꯂꯩꯔꯤꯕꯁꯦ꯫" ꯋꯥꯈꯜꯗꯣ ꯈꯟꯅ ꯈꯟꯅ ꯃꯦꯝꯆꯥ ꯄꯨꯟꯁꯤꯕꯒꯤ ꯀꯥꯗ ꯆꯪꯂꯛꯏ꯫ "ꯔꯤꯁꯤ, ꯏꯆꯥꯗꯤ ꯌꯧꯔꯛꯄ ꯀꯌꯥꯝ ꯀꯨꯏꯔꯕ?" ꯄꯨꯟꯁꯤꯕꯒ ꯔꯤꯁꯤꯒ ꯃꯨꯟꯅ ꯌꯦꯡꯅꯩ ꯃꯦꯝꯆꯥ ꯆꯪꯂꯛꯄꯗꯨꯗ꯫ "ꯏꯃꯥ, ꯉꯥꯏꯍꯥꯛ ꯑꯣꯏꯔꯦ ꯌꯧꯔꯛꯄꯗꯤ꯫ ꯆꯥꯛꯀ ꯆꯥꯔꯒ ꯍꯜꯂꯨꯀꯣ꯫" "ꯍꯣꯏ, ꯏꯃꯥ꯫" "ꯑꯇꯣꯝꯕ, ꯅꯪꯕꯨ ꯌꯨ ꯊꯛꯂꯅꯨ ꯍꯥꯏꯕꯁꯦ ꯌꯥꯔꯔꯣꯏꯗ꯭ꯔꯣ? ꯍꯥ?" "ꯑꯁ, ꯑꯩꯈꯣꯏ ꯃꯥꯁꯤꯗꯤꯕ꯫ ꯊꯛꯑꯣꯏ, ꯆꯠꯂꯣ ꯌꯥꯔꯦꯕ꯫" "ꯏꯕꯨꯡꯉꯣ, ꯅꯪ ꯋꯥꯈꯜ ꯇꯥꯕ ꯌꯥꯔꯕ ꯃꯇꯝ ꯑꯣꯏꯔꯕꯅꯤꯀꯣ꯫ ꯔꯤꯁꯤ, ꯅꯪꯁꯨꯅꯤꯀꯣ꯫ ꯌꯨꯝ ꯄꯥꯟꯕꯒꯤ ꯆꯍꯤ ꯃꯇꯥꯡ ꯍꯥꯏꯕ ꯑꯃꯁꯨ ꯂꯩꯕꯅꯤꯀꯣ꯫ ꯆꯍꯤ 30 ꯍꯦꯜꯂꯕꯅꯤꯅ ꯅꯣꯏꯁꯦ, ꯈꯪꯉꯕ꯭ꯔꯥ?" ꯔꯤꯁꯤꯅ, "ꯑꯧ ꯏꯃꯥ, ꯇꯥꯟ ꯑꯃ ꯏꯆꯥ ꯆꯥꯗꯕꯩꯅꯦ꯫" "ꯈꯪꯗꯦ, ꯈꯪꯗꯦ, ꯑꯩꯗꯤ ꯍꯥꯏꯕꯤꯗꯦ ꯍꯥꯏꯖꯅꯤ, ꯋꯥꯈꯜ ꯃꯨꯟꯅ ꯈꯜꯂꯨꯀꯣ꯫" ꯁꯣꯝꯗꯅ ꯅꯨꯡꯁꯤꯕꯤ ꯑꯉꯥꯡ ꯑꯅꯤꯗꯨ ꯂꯥꯏꯔꯤꯛ ꯇꯥꯛꯂꯤ, ꯁ꯭ꯀꯨꯜꯒꯤ ꯍꯣꯝꯋꯥꯔꯛ ꯇꯧꯍꯜꯂꯤ꯫ "ꯁꯦ, ꯁꯦ, ꯃꯃꯥ ꯌꯦꯡꯒꯦꯁꯦ, ꯂꯣꯏꯔꯕꯣ? C four dog. A, C four ꯗꯣꯒꯂꯣ? ꯍꯥ, ꯑꯍꯦꯟꯕ? ꯅꯪꯁꯤꯗꯤꯕꯀꯣ, ꯁꯦ, ꯁꯦ, ꯔꯦꯖꯔꯁꯤꯅ ꯑꯝꯇ ꯃꯨꯊꯠꯂꯣ, ꯑꯗꯨꯒ ꯑꯃꯨꯛ ꯏꯌꯨ꯫ ꯊꯣꯏꯕ, ꯅꯪꯒꯤꯗꯤ?" ꯂꯥꯏꯅ ꯂꯐꯨ꯫ ꯆꯨꯝꯃꯦ, ꯆꯨꯝꯃꯦ, ꯏꯔꯣ, ꯏꯔꯣ꯫" ꯅꯨꯡꯁꯤꯕꯤꯅ ꯑꯉꯥꯡ ꯂꯥꯏꯔꯤꯛ ꯇꯥꯛꯂꯤꯕ ꯃꯐꯝꯗꯨꯗ ꯃꯦꯝꯆꯥ ꯆꯪꯂꯛꯏ꯫ "ꯅꯨꯡꯁꯤꯕꯤ, ꯏꯃꯥ ꯋꯥ ꯑꯃꯇ ꯍꯪꯒꯦ꯫ ꯅꯪ ꯁꯦꯡꯅ ꯈꯨꯝꯒꯗ꯭ꯔꯣ?" "ꯍꯣꯏ ꯏꯃꯥ, ꯀꯩ ꯃꯇꯥꯡꯒꯤꯅꯣ? ꯈꯨꯝꯒꯦ꯫" "ꯕꯣꯏꯅꯥꯎꯅ ꯌꯥꯝꯅ ꯅꯨꯡꯁꯤꯈꯤꯕ, ꯕꯣꯏꯅꯥꯎꯕꯨ ꯑꯐꯕ ꯂꯝꯕꯤꯗ ꯆꯤꯡꯈꯠꯄꯤꯔꯛꯄ ꯅꯨꯄꯤꯗꯣ ꯅꯪ ꯈꯪꯕ꯭ꯔꯥ?" ꯋꯥꯍꯪꯗꯣ ꯇꯥꯕꯗ ꯂꯋꯥꯏ ꯂꯨꯇꯣꯟꯗ ꯕ꯭ꯔꯖ ꯇꯥꯔꯛꯑꯕꯣꯏ ꯈꯜꯂꯨꯏ ꯅꯨꯡꯁꯤꯕꯤ꯫ ꯃꯁꯥꯗꯣ ꯏꯄꯥ ꯄꯥꯈꯠꯂꯤ, ꯏꯊꯛ ꯊꯛꯀꯠꯂꯤ꯫ "ꯈꯪꯗꯦ, ꯀꯩꯗꯧꯔꯒꯦ ꯏꯃꯥ?" "ꯕꯣꯏꯅꯥꯎꯅ ꯌꯨꯝ ꯄꯥꯜꯂꯨ ꯌꯥꯗꯅ ꯅꯨꯄꯤ ꯑꯃ ꯐꯥꯎꯕ ꯍꯟꯅ ꯌꯦꯡꯗꯅ ꯂꯩꯔꯤꯕꯁꯦ ꯅꯨꯄꯤꯗꯨꯒꯤ ꯋꯥꯈꯜꯗꯅꯦ ꯍꯥꯏꯕ ꯑꯩ ꯈꯪꯉꯤ꯫" ꯅꯨꯡꯁꯤꯕꯤ ꯈꯨꯝꯗꯦ, ꯇꯨꯃꯤꯟꯅ ꯅꯣꯟꯊꯔꯒ ꯇꯥꯗꯨꯅ ꯂꯩ꯫ "ꯀꯔꯤꯒꯤꯅꯣ ꯅꯪꯅ ꯃꯆꯤꯟ ꯃꯅꯥꯎ ꯑꯅꯤꯒꯤ ꯃꯔꯛꯇ ꯂꯦꯞꯂꯤꯕꯁꯦ? ꯅꯪꯅ ꯏꯆꯥꯁꯦ ꯅꯨꯡꯁꯤꯗ꯭ꯔꯕꯁꯨ, ꯃꯥꯒꯤ ꯊꯃꯣꯏ ꯀꯥꯏꯍꯜꯂꯕꯁꯨ, ꯃꯥꯒꯤ ꯃꯤꯠꯃꯥꯡꯗ ꯂꯦꯞꯇ꯭ꯔꯕꯗꯤ ꯅꯪꯕꯨ ꯀꯥꯎꯕ ꯉꯝꯒꯗꯕꯅꯤ꯫ ꯅꯪꯅ ꯃꯤꯠꯃꯥꯡꯗ ꯃꯌꯥꯝꯕꯃꯛꯀꯤ ꯂꯣꯏꯅꯕꯤ ꯑꯣꯏꯅ ꯂꯩꯔꯒ ꯀꯔꯝꯕ ꯃꯤꯅ ꯈꯥꯡꯕ ꯉꯝꯗꯣꯏꯅꯣ?" "ꯏꯃꯥ, ꯑꯩ ꯇꯁꯦꯡꯅ ꯇꯥꯃꯣꯒ ꯕꯣꯏꯅꯥꯎꯒ ꯃꯆꯤꯟ ꯃꯅꯥꯎꯅꯤ ꯍꯥꯏꯕ ꯈꯪꯖꯗꯦ꯫ ꯈꯪꯂꯝꯂꯕꯗꯤ ꯑꯩ ꯌꯥꯁꯨ ꯌꯥꯔꯝꯂꯣꯏ꯫ ꯂꯨꯍꯣꯡꯕ ꯅꯨꯃꯤꯠꯇ ꯑꯩ ꯌꯨꯝꯁꯤꯗ ꯂꯥꯛꯂꯕ ꯃꯇꯨꯡꯗ ꯈꯪꯕꯅꯦ꯫" "ꯈꯪꯗꯦ ꯑꯩꯗꯤ꯫ ꯅꯪꯒꯤ ꯋꯥꯈꯜꯗꯅꯦ ꯏꯆꯥꯅ ꯌꯨꯝ ꯄꯥꯟꯗ꯭ꯔꯤꯕ꯫ ꯃꯥꯕꯨ ꯌꯨꯝ ꯄꯥꯜꯍꯟꯕ, ꯂꯨꯍꯣꯡꯍꯟꯕ ꯍꯥꯏꯕꯁꯦ ꯅꯪꯒꯤ ꯗꯥꯏꯇꯅꯤ꯫" ꯃꯦꯝꯆꯥ ꯋꯥꯍꯩ ꯈꯔꯗꯣ ꯍꯥꯏꯔꯝꯂꯒ ꯊꯣꯛꯈ꯭ꯔꯦ꯫ ꯅꯨꯡꯁꯤꯕꯤꯗꯤ ꯋꯥꯈꯜꯗ ꯐꯨꯝꯕꯪꯅꯔꯒ ꯂꯩꯍꯧꯏ꯫ "ꯀꯔꯤꯅꯣ ꯑꯩꯅ ꯍꯧꯖꯤꯛ ꯇꯧꯗꯣꯏꯁꯤꯕꯣ?" ꯁꯣꯝꯗꯅ ꯑꯃꯨꯛ ꯄꯨꯟꯁꯤꯕ ꯄꯥꯈꯠꯄ ꯐꯥꯎꯏ, ꯃꯃꯥꯅ ꯃꯥꯒꯤ ꯋꯥꯔꯤꯗꯨ ꯇꯥꯈ꯭ꯔꯕ꯭ꯔꯥ ꯍꯥꯏꯗꯨꯅ꯫ ꯄꯨꯟꯁꯤꯕꯅ, "ꯚꯥꯏ, ꯏꯃꯥꯅ ꯑꯃꯨꯛ ꯇꯥꯔꯝꯗꯅꯕ?" "ꯇꯥꯔꯝꯃꯣꯏꯍꯦ, ꯑꯩꯈꯣꯏꯅ ꯄꯥꯈꯠꯄꯒꯤ ꯋꯥꯅꯤ꯫ ꯑꯗꯣ ꯚꯥꯏ, ꯍꯥꯏꯁꯨ ꯍꯥꯏꯕꯅꯤ, ꯅꯪꯅ ꯌꯨꯝ ꯄꯥꯟꯗꯅ ꯂꯩꯕꯁꯦ ꯏꯇꯩꯃꯗꯁꯨ ꯅꯨꯡꯉꯥꯏꯐꯝ ꯈꯪꯂꯝꯂꯣꯏ꯫ ꯅꯪꯅꯦ, ꯈꯪꯅꯕ ꯑꯃ ꯊꯝꯕꯗꯤ ꯌꯥꯔꯕꯅꯤꯀꯣ꯫" "ꯚꯥꯏ, ꯑꯩ ꯅꯨꯄꯤꯁꯦ ꯀꯌꯥ ꯊꯥꯖꯗ꯭ꯔꯦꯗ꯫ ꯊꯥꯖꯕ ꯂꯣꯏꯅ ꯃꯥꯡꯈ꯭ꯔꯦ꯫ ꯑꯩꯒꯤ ꯂꯥꯏꯕꯛꯅ ꯍꯥꯏꯒꯗ꯭ꯔꯥ, ꯑꯩꯉꯣꯟꯗ ꯑꯩꯕꯨ ꯈꯟꯕꯤꯕ ꯑꯃꯠꯇ ꯌꯥꯎꯗꯦ꯫ ꯑꯗꯨꯕꯨ ꯑꯦꯛꯇ꯭ꯔꯦꯁ ꯊꯥꯖꯗꯣ ꯈꯪꯕ꯭ꯔꯥ? ꯃꯥꯅ ꯑꯩꯕꯨ ꯈꯔꯗꯤ ꯈꯟꯕ ꯃꯥꯜꯂꯤ꯫ ꯑꯩꯒꯤ ꯁ꯭ꯇꯦꯇꯁꯁꯤꯗ ꯈꯜꯂꯤꯔꯥ, ꯅꯠꯇ꯭ꯔꯒ ꯑꯩꯕꯨ ꯊꯃꯣꯏ ꯁꯦꯡꯅ ꯄꯥꯝꯖꯔꯤꯔꯥ ꯍꯥꯏꯕꯗꯤ ꯑꯩ ꯒ꯭ꯌꯥꯟ ꯇꯥꯗꯦ꯫" "ꯍꯣꯏ, ꯑꯗ ꯑꯦꯛꯇ꯭ꯔꯦꯁꯇꯨꯗꯤ ꯐꯤꯂꯝ ꯀꯨꯝꯈꯤꯅꯤ꯫ ꯍꯧꯖꯤꯛ ꯂꯨꯍꯣꯡꯂꯁꯦ ꯍꯥꯏꯕꯗꯁꯨ ꯌꯥꯔꯛꯀꯗ꯭ꯔꯣ? ꯃꯇꯝ ꯈꯔꯗꯤ ꯉꯥꯏꯕꯤꯌꯨ ꯍꯥꯏꯔꯛꯀꯅꯤ ꯁꯣꯏꯗꯅ꯫ ꯂꯨꯍꯣꯡꯂꯕ ꯃꯇꯨꯡꯗꯁꯨ ꯑꯃꯨꯛ ꯐꯤꯂꯝ ꯀꯨꯝꯒꯦ ꯍꯥꯏꯔꯛꯀꯅꯤ꯫ ꯅꯪꯅ ꯅꯪꯒꯤ ꯐꯦꯃꯤꯂꯤꯒ ꯅꯨꯄꯤꯗꯨꯒꯒꯤ ꯃꯔꯛꯇ ꯃꯦꯟꯇꯦꯟ ꯇꯧꯕ ꯉꯝꯒꯗ꯭ꯔꯣ? ꯑꯗꯨ ꯑꯣꯏꯔꯗꯤ ꯊꯥꯖꯁꯨ ꯑꯗꯨꯝ ꯌꯥꯏ ꯀꯩꯅꯣ꯫ ꯈꯪꯗꯦ ꯚꯥꯏ, ꯑꯩ ꯋꯥꯈꯜꯁꯦ ꯂꯩꯇꯥꯐꯝ ꯈꯪꯗꯦꯗ꯫ ꯑꯗꯣ ꯑꯩꯕꯨꯗꯤ ꯍꯥꯏꯔꯤ, ꯅꯪꯒꯤꯗꯤ? ꯍꯥ? ꯅꯪꯒꯤꯗꯤ ꯀꯝꯗꯧꯕ? ꯇꯥꯟ ꯆꯥꯗꯦꯅ ꯑꯗꯨꯝ ꯂꯩꯔꯗꯣꯏꯔꯕ? ꯉꯁꯤꯗꯤ ꯅꯨꯄꯤ ꯑꯃ ꯊꯦꯡꯅꯩꯌꯦ, ꯃꯦꯂꯥ ꯒ꯭ꯔꯥꯎꯟꯗꯒꯤꯅꯦ꯫ ꯏꯪ ꯇꯞꯄꯤꯁꯨ ꯃꯥꯜꯂꯦ ꯚꯥꯏ꯫ ꯑꯁ, ꯈꯪꯗꯦꯗ꯫ ꯑꯗꯨꯁꯨ ꯑꯃꯨꯛ ꯌꯨꯝꯅꯥꯛ ꯑꯃꯨꯛ ꯃꯥꯟꯅꯔꯝꯗꯣꯏꯔꯥ? ꯄꯨꯟꯁꯤꯕ ꯁ꯭ꯋꯥꯏ ꯂꯥꯎꯏ, ꯃꯦꯂꯥ ꯒ꯭ꯔꯥꯎꯟꯗꯒꯤꯅ ꯍꯥꯏꯕꯗꯨꯗ ꯃꯃꯤꯠ ꯃꯅꯥꯒ ꯂꯥꯎꯊꯣꯔꯛꯏ꯫ ꯊꯛꯀꯦꯅ ꯄꯥꯏꯔꯝꯕ ꯌꯨ ꯒ꯭ꯂꯥꯁꯇꯨ ꯇꯦꯕꯜꯗ ꯊꯝꯃꯤ, ꯑꯗꯨꯒ ꯌꯥꯝ ꯄꯨꯛꯅꯤꯡ ꯆꯪꯅ ꯈꯪꯅꯤꯡꯅ ꯍꯪꯂꯛꯏ꯫ "ꯍꯥ? ꯃꯤꯡꯗꯤ ꯀꯔꯤ ꯀꯧꯒꯦ ꯚꯥꯏ? ꯃꯁꯛꯇꯤ ꯀꯝꯗꯧꯒꯦ?" "ꯃꯤꯡꯗꯨꯕꯨ, ꯑꯁ, ꯂꯩꯇꯣꯟꯗ ꯂꯩꯔꯦꯅꯦ꯫ ꯊꯣꯛꯇ꯭ꯔꯦꯅꯦ ꯍꯥꯏꯕ꯫ ꯀꯩꯅꯣꯝꯃ ꯍꯥꯏꯕꯅꯤꯅꯦ꯫ ꯑꯁ, ꯇꯣꯝꯕꯤꯅꯗꯤ ꯂꯣꯏꯕꯅꯤꯅꯦ꯫ ꯃꯁꯥꯒꯗꯤ ꯋꯥꯔꯤ ꯁꯥꯟꯅꯔꯛꯇꯦ꯫ ꯃꯤꯉꯣꯟꯗ ꯍꯪꯕꯅꯦ꯫" ꯄꯨꯟꯁꯤꯕ ꯇꯣꯝꯕꯤꯅ ꯂꯣꯏꯕꯅꯦ ꯍꯥꯏꯕꯗꯨꯗ ꯅꯨꯡꯁꯤꯇꯣꯝꯕꯤ ꯑꯣꯏꯔꯝꯒꯗ꯭ꯔꯥ ꯍꯥꯏꯅ ꯄꯥꯈꯠꯂꯞ ꯇꯧꯏ꯫ ꯃꯁꯥꯗꯣ ꯂꯩꯇꯥꯐꯝ ꯈꯪꯗꯦ꯫ ꯌꯨ ꯒ꯭ꯂꯥꯁꯇꯨ ꯊꯥꯡꯀꯠꯂꯒ ꯈꯨꯖꯤꯡ ꯑꯃꯨꯛꯇ ꯂꯣꯏꯁꯤꯜꯂꯤ, ꯑꯗꯨꯒ ꯋꯥꯈꯜꯗ ꯈꯜꯂꯤ, "ꯅꯪ ꯑꯩꯒꯤ ꯏꯃꯥꯟꯅꯕꯁꯤꯗ ꯑꯃꯨꯛ, ꯅꯪ ꯑꯩꯅ ꯀꯩꯗꯧꯒꯦ ꯌꯦꯡꯉꯨꯗꯅ꯫" "ꯚꯥꯏ, ꯀꯩꯗꯧꯔꯒꯦ ꯃꯪꯂꯤꯗꯨꯅ?" "ꯍꯥ, ꯀꯩꯁꯨ ꯅꯠꯇꯦꯗ꯫ ꯌꯨꯝꯅꯥꯛꯇꯤ ꯈꯪꯕ꯭ꯔꯣ?" "ꯑꯁ, ꯑꯗꯨꯒꯗꯤ ꯈꯪꯗ꯭ꯔꯤꯗ꯫ ꯃꯁꯥꯒꯕꯨ ꯋꯥꯔꯤ ꯁꯥꯟꯅꯗ꯭ꯔꯤ꯫ ꯃꯇꯨꯡꯗꯕꯨꯗꯤ ꯏꯟꯅꯔꯨꯏꯌꯦ꯫ ꯃꯣꯏ ꯃꯅꯥꯛꯇ ꯄꯨꯈ꯭ꯔꯤ ꯑꯆꯧꯕ ꯑꯃꯁꯨ ꯂꯩ꯫ ꯏꯁꯤꯡ ꯁꯣꯛꯄ ꯊꯣꯛꯂꯛꯑꯦ꯫ ꯑꯁ, ꯈꯨꯐꯖ ꯑꯃꯅꯤ ꯚꯥꯏ꯫" ꯄꯨꯟꯁꯤꯕ ꯈꯪꯍꯧꯗꯅ ꯃꯆꯤꯟꯗꯒꯤ ꯊꯣꯛꯂꯛꯈꯤ, "ꯑꯣ, ꯁꯣꯏꯗ꯭ꯔꯤꯗꯅ꯫" "ꯀꯩꯕꯨꯅꯣ ꯚꯥꯏ?" "ꯑꯩꯅ ꯍꯥꯏꯗꯤ, ꯑꯗꯨꯃꯗꯤ ꯚꯥꯏꯒꯤ ꯁꯣꯏꯗ꯭ꯔꯦ ꯍꯥꯏꯕ꯫" ꯋꯥꯈꯜꯗ ꯑꯃꯨꯛ ꯁꯣꯜꯂꯤ, "ꯑꯩ ꯅꯪꯒꯤ ꯅꯃꯥꯡꯗ ꯂꯦꯟꯅꯕ ꯉꯝꯗ꯭ꯔꯕ ꯑꯩ ꯄꯨꯟꯁꯤꯕ ꯅꯠꯇꯦ꯫" ꯁꯣꯝꯗꯅ ꯐꯅ ꯍꯥꯏꯖꯕꯒꯤ ꯋꯥꯅꯤ, ꯅꯨꯡꯁꯤꯇꯣꯝꯕꯤ ꯄꯨꯟꯁꯤꯕꯒ ꯋꯥꯔꯤꯗꯤ ꯁꯥꯟꯅꯅꯤꯡꯏ꯫ ꯃꯥꯅ ꯍꯥꯏꯒꯦ ꯍꯥꯏꯈꯤꯕ ꯋꯥꯗꯨ ꯍꯧꯖꯤꯛꯇꯗ ꯀꯔꯤꯅꯣ ꯈꯪꯅꯤꯡꯕ ꯐꯥꯎꯔꯛꯂꯤ꯫ ꯑꯗꯨꯕꯨ ꯄꯨꯟꯁꯤꯕꯅꯗꯤ ꯐꯣꯟ ꯄꯤꯛꯑꯞ ꯇꯧꯔꯛꯇ꯭ꯔꯕꯅꯤꯅ ꯎꯄꯥꯏ ꯂꯩꯇꯦ, ꯄꯥꯎ ꯐꯥꯎꯅꯐꯝꯁꯨ ꯂꯩꯇꯦ꯫ ꯔꯤꯁꯤꯁꯨ ꯆꯠꯈ꯭ꯔꯦ꯫ ꯄꯨꯟꯁꯤꯕ ꯃꯁꯥꯗꯨ ꯈꯣꯏꯔꯥꯡ ꯈꯣꯏꯁꯥꯎꯅꯔꯒ ꯂꯩ꯫ ꯃꯀꯣꯛꯇꯨꯗꯒꯤ ꯅꯨꯡꯁꯤꯇꯣꯝꯕꯒꯤ ꯋꯥꯈꯜ ꯊꯣꯛꯈ꯭ꯔꯣ ꯍꯥꯏꯕ ꯌꯥꯗ꯭ꯔꯦ꯫ ꯇꯥꯂꯛꯇꯨꯗ ꯅꯨꯡꯁꯤꯕꯤꯅ ꯃꯥꯒꯤ ꯀꯥꯒꯤ ꯊꯣꯡꯗꯨꯗ ꯊꯤꯜꯂꯛꯏ꯫ "ꯕꯣꯏ, ꯑꯩ ꯑꯝꯇ ꯆꯪꯂꯛꯀꯦ, ꯋꯥꯔꯤ ꯑꯝꯇ ꯁꯥꯟꯅꯁꯦ꯫" "ꯆꯪꯂꯛꯑꯣ, ꯀꯔꯤ ꯃꯇꯥꯡꯒꯤꯅꯣ?" "ꯏꯃꯥꯅ ꯑꯩꯈꯣꯏ ꯑꯅꯤꯒꯤ ꯊꯥꯏꯅꯒꯤ ꯋꯥꯔꯤꯗꯨ ꯈꯪꯈ꯭ꯔꯦ꯫" ꯄꯨꯟꯁꯤꯕ ꯃꯃꯥꯏꯗꯨ ꯂꯩꯊꯣꯔꯛꯂꯒ, "ꯀꯃꯥꯏꯅ ꯈꯪꯉꯤꯕ?" "ꯉꯁꯥꯏ ꯍꯥꯏꯔꯛꯄꯅꯦ ꯑꯩꯉꯣꯟꯗ꯫ ꯑꯩ ꯅꯉꯣꯟꯗ ꯋꯥ ꯑꯃꯇ ꯍꯥꯏꯖꯒꯦ꯫ ꯀꯔꯤꯒꯨꯝꯕ ꯅꯪꯅ ꯑꯩꯕꯨ ꯑꯁꯦꯡꯕ ꯅꯌꯥꯝꯕꯒꯤ ꯂꯣꯏꯅꯕꯤꯅꯤ, ꯅꯇꯩꯃꯅꯤ ꯈꯜꯂꯕꯗꯤ, ꯑꯩꯅ ꯍꯥꯏꯒꯗꯧꯔꯤꯕ ꯋꯥꯁꯦ ꯌꯥꯔꯛꯀꯅꯤ ꯈꯜꯂꯦ꯫ ꯅꯠꯇ꯭ꯔꯕꯗꯤ ꯑꯩ ꯅꯪꯒꯤ ꯈꯜꯂꯒ ꯅꯌꯥꯝꯕꯒ ꯗꯥꯏꯚꯣꯔꯁ ꯇꯧꯕ ꯅꯠꯇꯅ ꯑꯇꯣꯞꯄ ꯑꯣꯞꯁꯟ ꯂꯩꯇ꯭ꯔꯦ꯫" ꯉꯁꯥꯏ ꯔꯤꯁꯤꯒ ꯃꯣꯏ ꯑꯅꯤꯒꯤ ꯋꯥꯔꯤꯗꯨ ꯃꯃꯥꯅ ꯇꯥꯍꯧꯔꯦ ꯍꯥꯏꯕ ꯄꯨꯟꯁꯤꯕꯁꯨ ꯈꯪꯂꯦ꯫ "ꯍꯥꯏꯔꯛꯑꯣ, ꯅꯪꯅ ꯍꯥꯏꯅꯤꯡꯕꯗꯣ꯫" "ꯅꯪ ꯂꯨꯍꯣꯡꯅꯕ ꯇꯧꯔꯣ꯫ ꯅꯪꯅ ꯂꯨꯍꯣꯡꯂꯕꯗꯤ ꯈꯨꯗꯤꯡꯃꯛꯁꯦ ꯑꯐꯕ ꯑꯣꯏꯔꯛꯀꯅꯤ꯫ ꯑꯩ ꯅꯌꯥꯝꯕꯗ ꯋꯥꯐꯝꯁꯦ ꯈꯪꯍꯟꯅꯤꯡꯗ꯭ꯔꯦ꯫" "ꯑꯩꯉꯣꯟꯗ ꯈꯟꯅꯕꯒꯤ ꯃꯇꯝ ꯈꯔ ꯄꯤꯕꯤꯌꯨ, ꯊꯥ 2ꯃꯨꯛ꯫ ꯑꯗꯨꯒꯤ ꯃꯇꯨꯡꯗ ꯑꯩ ꯍꯥꯏꯔꯛꯀꯦ꯫" "ꯃꯇꯝꯒꯤꯗꯤ ꯅꯪꯅ ꯂꯧꯅꯤꯡꯕ ꯂꯧ꯫ ꯇꯧꯕꯇꯕꯨ ꯏꯕꯥꯅꯤꯒꯤ ꯃꯔꯛꯇ ꯀꯔꯤꯝꯇ ꯂꯩꯅꯗꯦ ꯍꯥꯏꯕꯁꯦ ꯅꯪꯅ ꯂꯨꯍꯣꯡꯂꯕ ꯃꯇꯝꯗꯨꯗ ꯇꯥꯛꯇꯣꯏꯅꯦ ꯏꯃꯥꯗ꯫ ꯅꯠꯇ꯭ꯔꯕꯗꯤ ꯑꯩ ꯌꯨꯝꯁꯦ ꯊꯥꯗꯣꯛꯄ ꯅꯠꯇꯅ ꯑꯇꯣꯞꯄ ꯄꯥꯝꯕꯩ ꯂꯩꯇ꯭ꯔꯦ꯫" ꯅꯨꯡꯁꯤꯕꯤꯁꯨ ꯋꯥꯗꯣ ꯍꯥꯏꯔꯝꯂꯒ ꯊꯣꯛꯈ꯭ꯔꯦ ꯀꯥꯗꯨꯗꯒꯤ꯫ ꯄꯨꯟꯁꯤꯕꯁꯨ ꯋꯥꯈꯜ ꯈꯟꯊꯔꯛꯏ꯫ "ꯑꯩꯒꯤ ꯂꯨꯍꯣꯡꯕꯅ ꯃꯥꯒꯤ ꯄꯨꯟꯁꯤ ꯀꯟꯒꯗꯕ ꯑꯣꯏꯔꯕꯗꯤ ꯐꯔꯦ, ꯑꯩ ꯂꯨꯍꯣꯡꯂꯒꯦ꯫" ꯃꯊꯪꯒꯤ ꯅꯨꯃꯤꯠꯅꯤ꯫ ꯍꯥꯏꯅꯈꯤꯕ ꯃꯇꯨꯡ ꯏꯟꯅ ꯁꯅꯥꯇꯣꯝꯕꯤ ꯎꯅꯕ ꯔꯤꯁꯤ ꯃꯈꯣꯏꯒꯤ ꯊꯣꯡꯒꯥꯜꯗ ꯂꯦꯞꯂꯒ ꯉꯥꯏꯔꯤ꯫ ꯁꯅꯥꯇꯣꯝꯕꯤꯗꯤ ꯃꯄꯥꯟꯁꯨ ꯀꯌꯥ ꯊꯣꯛꯇꯦ꯫ ꯃꯥꯡꯒꯣꯟꯗ ꯀꯥꯡꯈꯜ ꯇꯨꯔꯒ ꯑꯗꯨꯃꯛ ꯂꯩ꯫ ꯅꯨꯃꯤꯗꯥꯡ ꯋꯥꯏꯔꯝ ꯑꯣꯏꯁꯤꯜꯂꯛꯄꯗꯨꯗ ꯅꯨꯡꯁꯤꯇꯣꯝꯕꯤ ꯃꯥꯒꯤ ꯂꯦꯗꯤꯕꯥꯔꯠꯇꯣ ꯊꯧꯔꯒ ꯊꯣꯛꯂꯛꯏ꯫ ꯔꯤꯁꯤꯅ ꯃꯈꯣꯏꯒꯤ ꯊꯣꯡꯒꯥꯜꯗ ꯂꯦꯞꯂꯒ ꯂꯩꯕꯗꯨ ꯂꯥꯞꯇꯛꯅ ꯎꯔꯗꯨꯅ ꯃꯆꯤꯟꯗ ꯃꯨꯔꯨꯝ ꯃꯨꯔꯨꯝ ꯁꯣꯜꯂꯤ꯫ "ꯑꯁ, ꯑꯁꯤ ꯑꯃꯨꯛ ꯂꯩꯔꯦꯅꯦ꯫ ꯑꯩꯈꯣꯏ ꯆꯦꯁꯤꯅ ꯃꯔꯣꯜ ꯑꯃꯕ꯫ ꯀꯔꯤꯅꯣ ꯑꯩꯅ ꯈꯨꯝꯗꯣꯏꯁꯤꯕꯣ?" ꯅꯨꯡꯁꯤꯇꯣꯝꯕꯤꯅ ꯃꯅꯥꯛ ꯌꯧꯁꯤꯜꯂꯛꯄꯗꯨꯗ ꯔꯤꯁꯤ ꯅꯣꯛꯐꯦꯠ ꯇꯧꯁꯤꯜꯂꯤ꯫ "ꯏꯆꯟ, ꯅꯣꯏ ꯆꯦꯗꯣ ꯑꯝꯇ ꯀꯧꯊꯣꯛꯄꯤꯌꯨꯕ꯫ ꯋꯥ ꯑꯃꯇ ꯍꯥꯏꯖꯒꯦꯕ, ꯌꯥꯔꯣꯏꯗ꯭ꯔꯣ?" "ꯑꯧ, ꯀꯧꯊꯣꯔꯛꯀꯦ꯫" ꯁꯥꯏꯀꯜꯗꯣ ꯃꯥꯡꯒꯣꯟꯗ ꯏꯁꯤꯜꯂꯝꯂꯒ ꯃꯆꯦꯕꯨ ꯀꯧ ꯀꯧꯗꯅ ꯆꯪꯂꯛꯏ꯫ "ꯆꯦ! ꯆꯦ! ꯆꯦꯆꯦ! ꯅꯪ ꯀꯥꯏꯗ ꯂꯩꯒꯦ?" ꯏꯕꯦꯆꯥꯅ ꯈꯨꯝꯂꯛꯏ꯫ "ꯀꯔꯤꯅꯣꯅꯦ ꯅꯪꯕꯣ? ꯌꯧꯔꯛꯄꯒ ꯀꯣꯏꯂꯥꯎ ꯂꯥꯎꯔꯤꯗꯨꯕꯣ?" "ꯏꯃꯥ, ꯆꯦꯆꯦꯗꯤ?" "ꯍꯦꯟꯖꯥꯡ ꯁꯦꯝꯈꯤꯕꯅꯦ ꯆꯥꯛꯁꯪꯗ꯫" ꯅꯨꯡꯁꯤꯇꯣꯝꯕꯤ ꯆꯥꯛꯁꯪ ꯇꯝꯅ ꯄ꯭ꯔꯞ ꯄ꯭ꯔꯞ ꯆꯪꯂꯛꯏ꯫ "ꯆꯦꯆꯦ, ꯉꯔꯥꯡꯒꯤ ꯅꯨꯄꯥꯗꯣ ꯊꯣꯡꯒꯥꯜꯗ ꯅꯪ ꯉꯥꯏꯔꯒ ꯂꯩꯍꯧꯔꯤꯌꯦ꯫ ꯑꯝꯇ ꯀꯧꯊꯣꯛꯄꯤꯔꯛꯑꯣ ꯍꯥꯏꯔꯛꯏ꯫" "ꯀꯩꯒꯤꯅꯣ?" "ꯑꯩꯅ ꯈꯪꯕ꯭ꯔꯣ ꯑꯗꯨꯕꯣ? ꯃꯤ ꯅꯪ ꯄꯥꯝꯖ ꯇꯧꯔꯤꯅꯤ ꯀꯩꯅꯣ꯫" "ꯑꯁ, ꯅꯨꯡꯁꯤ, ꯑꯣꯏꯔꯣꯏꯗꯕ ꯃꯤꯗ ꯃꯇꯝ ꯃꯥꯡꯍꯟꯗꯅ ꯀꯥꯟꯅꯗꯦ꯫ ꯑꯗꯣ ꯅꯪ ꯅꯁꯥꯅ ꯑꯝꯇ ꯍꯥꯏꯔꯨꯆꯣꯕ꯫" "ꯑꯁ, ꯑꯩꯗꯤꯕꯀꯣ, ꯂꯥꯛꯑꯣ, ꯏꯕꯥꯅꯤ ꯊꯣꯛꯂꯨꯔꯁꯦ꯫" ꯃꯇꯥꯡ ꯑꯁꯤꯗ ꯉꯁꯤꯒꯤ ꯑꯣꯏꯅꯗꯤ ꯑꯩꯒꯤ ꯅꯨꯡꯁꯤꯔꯕ ꯂꯤꯁꯅꯔꯁꯤꯡꯗꯒꯤ ꯀꯥꯏꯅꯅꯕ ꯌꯥꯊꯪ ꯂꯧꯖꯔꯤ꯫ ꯃꯈꯥ ꯇꯥꯕ ꯁꯔꯨꯛ ꯍꯌꯦꯡ ꯄꯨꯟꯅ ꯇꯥꯃꯤꯟꯅꯔꯁꯤ꯫